ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯂꯩꯕꯥꯛ ꯅꯤꯡꯕ ꯁꯥꯕ ꯅꯤꯡꯊꯧ꯫ ꯋꯥꯔꯤ ꯑꯁꯤꯕꯨ ꯏꯕꯤꯔꯛꯄꯅ ꯆꯦꯡ ꯃꯤꯇꯩ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯊꯝꯖꯔꯤ꯫ ꯃꯌꯥꯝ ꯄꯨꯟꯅ ꯇꯥꯃꯤꯟꯅꯔꯁꯤ꯫ ꯅꯤꯡꯊꯧ ꯈꯦꯝꯆꯥꯟ ꯉꯁꯤꯁꯨ ꯂꯥꯟꯃꯤ ꯃꯌꯥꯝ ꯑꯃ ꯄꯨꯔꯒ ꯆꯤꯡꯗ ꯁꯥꯗꯥꯟꯕ ꯆꯠꯂꯝꯃꯤ꯫ ꯅꯤꯡꯊꯧ ꯈꯦꯝꯆꯥꯟꯅ ꯁꯥꯃꯨ ꯁꯒꯣꯜ ꯇꯣꯡꯗꯨꯅ ꯂꯥꯟꯃꯤ ꯃꯌꯥꯝ ꯑꯃ ꯄꯨꯗꯨꯅ ꯂꯝꯕꯤꯗ ꯂꯥꯛꯄꯁꯤ ꯂꯩꯕꯥꯛ ꯑꯗꯨꯒꯤ ꯈꯨꯟꯖꯥ ꯀꯌꯥꯅ ꯌꯥꯝꯅ ꯁꯥꯎꯔꯝꯃꯤ꯫ ꯃꯔꯝꯗꯤ ꯅꯤꯡꯊꯧ ꯈꯦꯝꯆꯥꯟ ꯑꯁꯦ ꯇꯥꯠ ꯄꯥꯠ ꯌꯥꯝꯅ ꯍꯩꯕ ꯅꯨꯄꯤ ꯆꯣꯞꯄ ꯅꯤꯡꯊꯧ ꯑꯃꯅꯤ꯫ ꯑꯗꯨꯒ ꯃꯥꯅ ꯅꯤꯡꯊꯧ ꯑꯣꯏꯔꯤꯕꯁꯤꯁꯨ ꯃꯄꯥ ꯅꯤꯡꯊꯧꯒ ꯃꯌꯥꯝꯕ ꯑꯍꯜꯒꯗꯨ ꯌꯦꯛꯅꯕꯒꯤ ꯅꯤꯡꯊꯧ ꯊꯧꯅꯥꯎꯒ ꯃꯥꯟꯅꯔꯒ ꯍꯥꯠꯂꯕ ꯃꯇꯨꯡ ꯈꯦꯝꯆꯥꯟꯅ ꯅꯤꯡꯊꯧ ꯑꯣꯏꯈꯤꯕꯅꯤ꯫ ꯑꯗꯨꯅ ꯂꯩꯕꯥꯛ ꯃꯤꯌꯥꯝꯅ ꯅꯤꯡꯊꯧ ꯈꯦꯝꯆꯥꯟꯕꯨ ꯅꯨꯡꯁꯤꯔꯝꯗꯦ꯫ ꯑꯗꯨꯕꯨ ꯂꯩꯕꯥꯛ ꯃꯤꯌꯥꯝ ꯑꯗꯨ ꯐꯅ ꯁꯥꯎꯅꯤꯡꯂꯕꯁꯨ, ꯐꯅ ꯌꯥꯅꯤꯡꯗ꯭ꯔꯕꯁꯨ ꯇꯨꯃꯤꯟ ꯇꯨꯃꯤꯟ ꯂꯩꯔꯝꯃꯤ꯫ ꯃꯔꯝꯗꯤ ꯅꯤꯡꯊꯧ ꯈꯦꯝꯆꯥꯟꯒ ꯂꯣꯏꯅꯔꯤꯕ ꯊꯧꯅꯥꯎ ꯍꯥꯏꯔꯤꯕ ꯅꯤꯡꯊꯧ ꯑꯁꯤ ꯍꯧꯔꯛꯐꯝ ꯈꯪꯗꯕ, ꯃꯤꯅꯨꯡꯁꯤ ꯆꯦꯟꯗꯕ, ꯃꯤꯒꯤ ꯂꯝ ꯐꯖꯕ ꯎꯕ ꯌꯥꯗꯕ ꯍꯤꯡꯆꯥꯕ ꯀꯥꯡꯂꯨꯞ ꯑꯃꯅꯤ꯫ ꯇꯧꯕꯇꯕꯨ ꯍꯤꯡꯆꯥꯕ ꯀꯥꯡꯂꯨꯞꯅꯤ ꯍꯥꯏꯔꯤꯕ ꯅꯤꯡꯊꯧ ꯊꯧꯅꯥꯎꯒꯤ ꯀꯥꯡꯂꯨꯞ ꯑꯁꯤ ꯌꯥꯝꯅꯁꯨ ꯄꯪꯂꯝꯃꯤ꯫ ꯃꯣꯏꯒꯤꯕꯨ ꯃꯃꯥꯡꯗ ꯁꯔꯨ ꯁꯌꯥꯡ ꯈꯔ ꯂꯪꯁꯤꯜꯂꯕꯗꯤ ꯁꯤꯅꯤ ꯅꯥꯅꯤ ꯈꯪꯗꯅ ꯍꯨꯏꯒꯨꯝꯅ ꯆꯣꯡꯁꯤꯟꯗꯨꯅ ꯆꯥꯕ ꯃꯨꯟꯅꯕ ꯀꯥꯡꯂꯨꯞꯇꯨꯅꯤ꯫ ꯑꯗꯨꯒ ꯂꯩꯕꯥꯛ ꯑꯁꯤꯗ ꯅꯤꯡꯊꯧꯒꯤ ꯑꯔꯦꯝ ꯑꯄꯥ ꯆꯥꯕ, ꯃꯆꯨꯝ ꯃꯌꯥ ꯊꯛꯄ, ꯏꯀꯥꯏꯕ ꯈꯪꯗꯕ ꯃꯤꯑꯣꯏ ꯈꯔꯗꯤ ꯅꯤꯡꯊꯧ ꯈꯦꯝꯆꯥꯟꯒꯤꯗꯃꯛ ꯊꯋꯥꯏ ꯊꯥꯔꯁꯨ ꯊꯥꯒꯦ, ꯃꯤ ꯍꯥꯠꯂꯁꯨ ꯍꯥꯠꯀꯦ ꯍꯥꯏꯅ ꯈꯟꯕ, ꯃꯆꯤꯟ ꯃꯅꯥꯎ ꯏ ꯃꯔꯤ ꯐꯥꯎꯕ ꯌꯦꯡꯗꯕ ꯃꯤꯑꯣꯏ ꯈꯔ ꯑꯃꯁꯨ ꯂꯩꯔꯝꯃꯤ꯫ ꯑꯁꯨꯝꯅ ꯈꯦꯝꯆꯥꯟꯅ ꯁꯥꯗꯥꯟꯕ ꯊꯣꯛꯂꯛꯄ ꯎꯕꯗ ꯂꯩꯕꯥꯛ ꯃꯤꯌꯥꯝꯅ ꯅꯤꯡꯊꯧꯕꯨ ꯎꯔꯒ ꯇꯨꯃꯤꯟ ꯇꯨꯃꯤꯟꯅ ꯇꯤꯟ ꯁꯤꯠꯅꯔꯝꯃꯤ꯫ ꯑꯗꯨꯕꯨ ꯇꯣꯃꯨꯕꯤ ꯀꯧꯕꯤ ꯍꯅꯨꯕꯤ ꯑꯃꯗꯤ ꯃꯔꯥꯏꯕꯛ ꯊꯤꯔꯗꯨꯅ ꯉꯁꯤꯗꯤ ꯃꯥꯅ ꯅꯤꯡꯊꯧꯗ ꯇꯤꯟ ꯁꯤꯠꯄꯗꯨ ꯎꯈꯤꯔꯝꯃꯤ꯫ ꯃꯗꯨꯗ ꯅꯤꯡꯊꯧꯅ, "ꯉꯥꯏꯈꯣ ꯂꯥꯟꯃꯤꯁꯥ, ꯃꯁꯤꯒꯤ ꯑꯍꯜ ꯑꯁꯤ ꯐꯥꯔꯒ ꯑꯩꯒꯤ ꯅꯥꯛꯇ ꯄꯨꯔꯛꯎ꯫ ꯂꯩꯕꯥꯛ ꯑꯁꯤꯒꯤ ꯅꯤꯡꯊꯧ ꯈꯦꯝꯆꯥꯟ ꯑꯩꯉꯣꯟꯗ ꯃꯤ ꯎꯁꯤꯠꯇꯕ!" ꯂꯥꯟꯃꯤ ꯈꯔ ꯁꯒꯣꯜꯗꯒꯤ ꯐꯟ ꯐꯟ ꯆꯣꯡꯊꯗꯨꯅ, "ꯍꯣꯏ ꯏꯅꯤꯡꯊꯧ꯫ ꯍꯦ ꯍꯅꯨꯕꯤ, ꯅꯪ ꯑꯩꯈꯣꯏꯒꯤ ꯏꯅꯤꯡꯊꯧꯒꯤ ꯃꯅꯥꯛꯇ ꯆꯠꯁꯤꯜꯂꯣ꯫" "ꯀꯔꯤꯒꯤꯅꯣ ꯅꯤꯡꯊꯧꯒꯤ ꯃꯅꯥꯛꯇ ꯆꯠꯇꯧꯔꯤꯕꯗꯤ? ꯅꯠꯇꯦ, ꯅꯤꯡꯊꯧ ꯑꯁꯤꯕꯨ ꯍꯅꯨꯕꯤ ꯑꯩ ꯂꯧꯒꯦ ꯍꯥꯏꯔꯤꯕ꯭ꯔꯣ?" "ꯑꯗꯨꯗꯤ ꯏꯅꯤꯡꯊꯧꯒꯤ ꯃꯅꯥꯛ ꯌꯧꯔꯒ ꯈꯪꯉꯅꯤ꯫ ꯅꯠꯇ꯭ꯔꯒ ꯑꯩꯅ ꯏꯅꯤꯡꯊꯧꯒꯤ ꯃꯁꯛ ꯎꯕꯗ ꯇꯨꯀꯠꯆꯗꯅ ꯇꯤꯟ ꯆꯕꯥꯛ ꯑꯃ ꯊꯨꯏꯅ ꯁꯤꯠꯄꯗꯨ ꯎꯈ꯭ꯔꯕ ꯖꯥꯠꯂꯅꯦ?" ꯂꯥꯟꯃꯤ ꯑꯃꯅ, "ꯏꯅꯤꯡꯊꯧ, ꯑꯍꯜ ꯑꯗꯨ ꯁꯤꯗ ꯂꯩꯖꯔꯦ꯫" "ꯏꯅꯤꯡꯊꯧ, ꯅꯅꯥꯏ ꯍꯅꯨꯕꯤꯅ ꯈ꯭ꯋꯥꯡ ꯅꯥꯔꯁꯨ ꯅꯥꯅ ꯈꯣꯏꯔꯝꯖꯔꯤꯌꯦ꯫" "ꯑꯍꯜ ꯅꯪꯅ ꯅꯤꯡꯊꯧ ꯑꯩ ꯂꯥꯛꯄꯗ ꯇꯤꯟ ꯁꯤꯠꯂꯤꯕ ꯀꯔꯤꯒꯤꯅꯣ? ꯍꯥ? ꯅꯪ ꯑꯩꯒꯤ ꯆꯩꯔꯥꯛ ꯐꯪꯅꯤꯡꯕ꯭ꯔꯥ?" "ꯑꯩꯅ ꯈꯜꯂꯦꯕ꯫ ꯉꯥꯛꯄꯤꯒꯅꯤ ꯏꯅꯤꯡꯊꯧ, ꯑꯗꯨꯗꯤ ꯏꯅꯤꯡꯊꯧꯒꯤ ꯃꯥꯏꯗ ꯁꯤꯠꯄꯅꯤ ꯈꯟꯅ ꯁꯤꯠꯆꯕ ꯅꯠꯆꯗꯦ꯫ ꯑꯩꯗꯤ ꯏꯅꯤꯡꯊꯧ ꯂꯥꯛꯄ ꯎꯕꯗ ꯍꯔꯥꯎꯃꯟꯈ꯭ꯔꯗꯨꯅ ꯊꯣꯛꯆꯔꯛꯄꯅꯤ꯫ ꯑꯗꯨꯕꯨ ꯂꯥꯏꯕꯛ ꯊꯤꯕ ꯍꯥꯏꯒꯗ꯭ꯔꯥ, ꯑꯩꯒꯤ ꯌꯥ ꯃꯅꯨꯡꯗ ꯇꯤꯟ ꯑꯃ ꯄꯥꯏꯁꯤꯟꯈꯤꯕꯗꯒꯤ ꯁꯤꯠꯇ ꯌꯥꯗꯗꯅ ꯍꯦꯛ ꯁꯤꯠꯈꯤꯕꯅꯤ꯫ ꯏꯅꯤꯡꯊꯧꯒꯤ ꯃꯥꯏꯗ ꯁꯤꯠꯄꯅꯤ ꯈꯟꯅ ꯁꯤꯠꯆꯕ ꯅꯠꯆꯗꯦ ꯏꯅꯤꯡꯊꯧ꯫" "ꯏꯌꯥ, ꯃꯥꯒꯤꯁꯤꯕꯨ ꯃꯥ ꯂꯥꯟꯗꯦ ꯍꯥꯏꯅ ꯁꯦꯡꯗꯣꯛꯏꯕ꯭ꯔꯥ? ꯅꯠꯇ꯭ꯔꯒ ꯃꯥꯒꯤ ꯋꯥꯈꯜꯗ ꯂꯩꯕ ꯅꯤꯡꯊꯧ ꯑꯩ ꯅꯨꯡꯁꯤꯗꯕꯗꯨ ꯑꯩꯉꯣꯟꯗ ꯀꯣꯏꯊꯣꯛꯂꯒ ꯍꯥꯏꯔꯤꯕ꯭ꯔꯥꯅꯦ? ꯍꯦ ꯑꯍꯜ, ꯅꯪ ꯑꯩ ꯀꯤꯗꯕ꯭ꯔꯥ ꯍꯥ?" "ꯌꯥꯝꯅ ꯀꯤꯖꯩ ꯏꯅꯤꯡꯊꯧ꯫ ꯊꯥꯖꯗ꯭ꯔꯒ ꯑꯩꯉꯣꯟꯗ ꯍꯪꯕꯤꯌꯨ ꯏꯅꯤꯡꯊꯧ꯫" "ꯑꯗꯨꯗꯤ ꯁꯦꯡꯅ ꯈꯨꯝꯃꯨ꯫ ꯑꯍꯜ ꯅꯪꯅ ꯑꯩ ꯍꯦꯛ ꯎꯕꯒ ꯃꯈꯣꯜ ꯊꯣꯛꯅ ꯅꯇꯤꯟ ꯁꯤꯠꯂꯤꯕꯗꯨ ꯀꯔꯤꯒꯤꯅꯣ? ꯑꯗꯨꯁꯨ ꯑꯩꯉꯣꯟꯗ ꯌꯦꯡꯂꯒ꯫" "ꯑꯩꯅ ꯍꯧꯖꯤꯛꯇ ꯍꯥꯏꯖꯈꯤꯕꯗꯨꯅꯤ ꯏꯅꯤꯡꯊꯧ꯫ ꯇꯤꯟ ꯑꯗꯣ ꯏꯅꯤꯡꯊꯧꯒꯤ ꯃꯥꯏꯗ ꯁꯤꯠꯄꯅꯤ ꯈꯜꯂꯒ ꯁꯤꯠꯆꯕ ꯅꯠꯆꯗꯦ꯫ ꯌꯥꯗ ꯇꯤꯟ ꯑꯃ ꯆꯪꯈꯤꯗꯅ ꯁꯤꯠꯆꯕꯅꯤ꯫ ꯃꯗꯨꯗ ꯏꯔꯥꯏꯕꯛꯅ ꯊꯤꯔꯤꯁꯨ ꯏꯅꯤꯡꯊꯧꯗ ꯍꯦꯛ ꯌꯦꯡꯂꯨꯔꯦ꯫ ꯑꯁꯦꯡꯕꯗ ꯏꯅꯤꯡꯊꯧꯗ ꯁꯤꯠꯆꯕ ꯅꯠꯆꯗꯦꯀꯣ꯫" "ꯏꯌꯥ, ꯑꯍꯜ ꯑꯁꯤꯒꯤ ꯄꯥꯎꯈꯨꯝ ꯈꯨꯄꯤꯁꯤꯅ ꯑꯩꯕꯨ ꯂꯥꯟꯃꯤ ꯃꯌꯥꯝ ꯑꯁꯤꯒꯤ ꯃꯃꯥꯡꯗ ꯍꯦꯟꯅ ꯏꯀꯥꯏꯕ ꯄꯤꯔꯦꯅꯦ꯫ ꯅꯠꯇꯦ, ꯑꯩ ꯁꯣꯏꯈ꯭ꯔꯦ, ꯑꯩ ꯂꯥꯟꯈ꯭ꯔꯦ, ꯇꯤꯟ ꯑꯗꯨ ꯌꯥꯗ ꯇꯤꯟ ꯑꯃ ꯄꯥꯏꯁꯤꯜꯂꯛꯇꯨꯅ ꯁꯤꯠꯈꯤꯕꯅꯤ ꯍꯥꯏꯔꯒ ꯂꯣꯏꯕ ꯌꯥꯔꯕ ꯑꯁꯤꯗ, ꯏꯅꯤꯡꯊꯧꯒꯤ ꯃꯥꯏꯗ ꯇꯤꯟ ꯁꯤꯠꯄꯅꯤ ꯈꯜꯂꯒ ꯁꯤꯠꯄ ꯅꯠꯇꯦ ꯍꯥꯏꯕ ꯀꯣꯆꯤ ꯀꯣꯌꯥ ꯋꯥꯍꯩ ꯑꯁꯤꯅ ꯇꯁꯦꯡꯅꯃꯛꯀꯤ ꯑꯩꯒꯤ ꯃꯥꯏꯗ ꯇꯤꯟ ꯁꯤꯠꯆꯤꯜꯂꯛꯑꯕꯣꯏ ꯈꯜꯍꯜꯂꯦꯅꯦ꯫ ꯂꯥꯟꯃꯤꯁꯥ, ꯃꯁꯤꯒꯤ ꯍꯅꯨꯕꯤ ꯑꯁꯤ ꯃꯈꯣꯡ ꯃꯈꯨꯠ ꯄꯨꯟꯁꯤꯟꯗꯨꯅ ꯂꯝꯕꯤꯗ ꯄꯨꯍꯩ꯫ ꯑꯗꯨꯒ ꯂꯩꯕꯥꯛ ꯃꯤꯌꯥꯝ ꯇꯥꯅ ꯅꯤꯡꯊꯧ ꯈꯦꯝꯆꯥꯟ ꯑꯩꯅ ꯂꯥꯛꯄꯗ ꯇꯤꯟ ꯍꯦꯛ ꯁꯤꯠꯂꯝꯕ ꯎꯕ ꯃꯤꯑꯣꯏ ꯑꯗꯨ ꯁꯤꯕꯒꯤ ꯆꯩꯔꯥꯛ ꯐꯪꯒꯅꯤ ꯍꯥꯏꯅ ꯂꯥꯎꯗꯨꯅ ꯈꯪꯍꯜꯂꯨ꯫ ꯑꯗꯨꯒ ꯍꯦ ꯑꯍꯜ, ꯅꯪꯅ "ꯑꯩ ꯂꯥꯜꯂꯦ, ꯑꯩ ꯂꯥꯜꯂꯦ" ꯍꯥꯏꯅ ꯂꯥꯎꯗꯨꯅ ꯆꯠꯂꯨ꯫ "ꯑꯗꯣ ꯏꯅꯤꯡꯊꯧ, ꯑꯩꯁꯤꯕꯨ ꯏꯅꯤꯡꯊꯧꯅ ꯍꯥꯠꯇꯤ ꯍꯥꯠꯂꯒꯗꯕ꯭ꯔꯥ? ꯉꯥꯛꯄꯤꯕꯒꯤ ꯃꯃꯤ ꯁꯨꯛꯎ ꯎꯗ꯭ꯔꯦꯀꯣ꯫" "ꯁꯤꯕꯒꯤ ꯆꯩꯔꯥꯛ ꯐꯪꯂꯕꯅꯤꯅꯦ ꯑꯍꯜ ꯅꯪꯁꯦ꯫ ꯑꯗꯨꯅ ꯅꯪ ꯑꯁꯤ ꯑꯩꯅ ꯁꯣꯏꯗꯅ ꯍꯥꯠꯂꯒꯗꯕꯅꯤꯅꯦ꯫" "ꯍꯦꯔꯥ, ꯑꯗꯨ ꯑꯣꯏꯔꯗꯤ ꯑꯩꯗꯤ ꯁꯤꯗꯧ ꯑꯣꯏꯔꯗꯤ ꯀꯔꯤꯒꯤ ꯂꯥꯜꯂꯦ ꯂꯥꯜꯂꯦꯅ ꯂꯥꯎꯗꯧꯔꯤꯕꯅꯣ? ꯑꯗꯨꯗꯤ ꯏꯅꯤꯡꯊꯧ, ꯑꯩꯅ ꯍꯧꯖꯤꯛ ꯁꯤꯠꯂꯤꯕ ꯇꯤꯟꯗꯣ ꯇꯤꯟ ꯆꯪꯕꯒꯤ ꯁꯤꯠꯄ ꯅꯠꯇꯦ꯫ ꯏꯅꯤꯡꯊꯧꯒꯤ ꯁꯛꯇꯥꯗꯣ ꯅꯨꯡꯁꯤꯃꯟꯗ꯭ꯔꯗꯅ ꯏꯅꯤꯡꯊꯧꯒꯤ ꯃꯥꯏꯗ ꯁꯤꯠꯀꯦꯅ ꯁꯤꯠꯂꯤꯕꯅꯤ꯫ ꯑꯗꯨꯁꯨ ꯉꯁꯤ ꯈꯛꯇ ꯅꯠꯇꯦ꯫ ꯏꯅꯤꯡꯊꯧꯒ ꯍꯥꯏꯔꯣꯏꯗ, ꯈꯦꯝꯆꯥꯟ, ꯅꯪꯕꯨ ꯍꯦꯛ ꯎꯔꯕ ꯑꯩꯗꯤ ꯑꯗꯨꯝ ꯁꯤꯠꯂꯤ꯫ ꯍꯧꯖꯤꯛꯁꯨ ꯁꯤꯠꯀꯦ꯫ ꯊꯨꯏ!" ꯑꯍꯜ ꯑꯗꯨꯒꯤ ꯋꯥꯗꯨ ꯇꯥꯕꯗ ꯅꯤꯡꯊꯧ ꯈꯦꯝꯆꯥꯟ ꯑꯁꯥꯎꯕꯅ ꯃꯩ ꯍꯧꯈ꯭ꯔꯦ꯫ ꯑꯗꯨ ꯐꯥꯎꯕꯗ ꯇꯃꯨꯕꯤꯒꯤ ꯃꯆꯤꯜ ꯂꯦꯞꯂꯝꯗꯦ꯫ ꯑꯗꯨꯒ ꯃꯐꯝ ꯑꯗꯨꯒꯤ ꯃꯤꯌꯥꯝ ꯑꯃꯁꯨ ꯌꯨꯝ ꯌꯨꯝꯗꯒꯤ ꯊꯣꯛꯂꯛꯇꯨꯅ ꯌꯦꯡꯅꯔꯝꯃꯤ꯫ ꯇꯃꯨꯕꯤꯅ ꯋꯥ ꯃꯈꯥ ꯇꯥꯔꯗꯨꯅ, "ꯅꯄꯥ ꯍꯥꯠꯂꯒ, ꯅꯌꯥꯝꯕ ꯍꯥꯠꯂꯒ ꯅꯤꯡꯊꯧ ꯃꯨꯟꯕ ꯉꯝꯕ, ꯅꯃꯥꯕꯨꯅ ꯌꯦꯛꯅꯕꯒꯨꯝꯅ ꯀꯩꯁꯨꯝꯁꯪꯗ ꯊꯝꯖꯤꯟꯕ, ꯑꯗꯨꯒ ꯑꯩꯈꯣꯏꯒꯤ ꯏꯔꯩꯕꯥꯛ ꯏꯔꯝꯗꯝ ꯑꯁꯤꯗ ꯃꯊꯣꯡ ꯃꯔꯝ ꯈꯪꯗꯕ ꯍꯤꯡꯆꯥꯕ ꯂꯥꯟꯃꯤ ꯀꯌꯥ ꯑꯃ ꯆꯪꯁꯤꯜꯂꯛꯇꯨꯅ ꯑꯩꯈꯣꯏꯒꯤ ꯃꯤ ꯍꯥꯠꯂꯤꯕ, ꯌꯨꯝ ꯃꯩ ꯊꯥꯗꯨꯅ ꯏꯔꯝꯗꯝ ꯑꯁꯤꯗ ꯂꯩꯁꯤꯜꯂꯛꯏꯕ ꯍꯤꯡꯆꯥꯕꯁꯤꯡ ꯑꯁꯤ ꯇꯥꯟꯊꯣꯛꯀꯦ ꯍꯥꯠꯇꯣꯛꯀꯦꯗꯤ ꯍꯥꯏꯗꯗꯨꯅ, ꯍꯤꯡꯆꯥꯕꯁꯤꯡ ꯑꯗꯨꯒ ꯄꯨꯟꯁꯤꯜꯂꯒ ꯍꯤꯡꯆꯥꯕꯤ ꯅꯨꯄꯤ ꯂꯧꯔꯒ ꯆꯤꯡꯗ ꯂꯣꯠꯇꯨꯅ ꯊꯝꯕ ꯁꯥꯗꯒꯤ ꯍꯦꯟꯅ ꯐꯠꯇꯕ ꯁꯥ ꯑꯁꯤꯗꯤ꯫ ꯅꯪꯗꯤ ꯑꯃꯨꯛꯀ ꯇꯤꯟꯁꯦ ꯅꯃꯥꯏꯗꯨꯗ ꯁꯤꯠꯀꯦ ꯍꯩ ꯊꯨꯏ! ꯍꯟꯗꯛꯇꯤ ꯇꯤꯟ ꯇꯥꯔꯛꯇꯦꯅꯦꯍꯦ꯫ ꯏꯁ, ꯇꯤꯟ ꯀꯪꯂꯦꯅꯦ꯫" ꯅꯤꯡꯊꯧ ꯈꯦꯝꯆꯥꯟꯗꯨ ꯁꯥꯎꯃꯟꯈꯤꯗꯅ ꯁꯒꯣꯜꯗꯒꯤ ꯐꯟ ꯂꯥꯎꯅ ꯆꯣꯡꯊꯔꯒ ꯊꯥꯡ ꯁꯠꯇꯨꯅ ꯑꯍꯜ ꯑꯗꯨ ꯇꯝꯅ ꯆꯦꯟꯁꯤꯜꯂꯛꯏ꯫ "ꯅꯣꯏ ꯀꯅꯥꯅꯣꯃꯇ ꯑꯍꯜ ꯑꯁꯤꯒꯤ ꯃꯆꯤꯟꯁꯤ ꯃꯦꯜꯂꯨꯅꯦ꯫ ꯃꯥꯅ ꯍꯥꯏꯔꯤꯕ ꯋꯥꯁꯤꯡꯁꯤ ꯑꯁꯦꯡꯕ ꯉꯥꯛꯇꯅꯤ ꯍꯥꯏꯕ꯫" "ꯅꯪꯅ ꯆꯤꯡꯗ ꯁꯥꯗꯥꯟꯕ, ꯁꯥꯗꯥꯟꯕ ꯍꯥꯏꯅ ꯂꯥꯟꯃꯤ 1000ꯃꯨꯛ ꯄꯨꯔꯒ ꯆꯠꯂꯤꯕꯗꯣ ꯁꯥꯗꯥꯟꯕ ꯑꯣꯏꯔꯝꯃꯣꯏ꯫ ꯏꯀꯥꯏ ꯈꯪꯗꯕꯤ ꯍꯤꯡꯆꯥꯕꯤ ꯅꯨꯄꯤꯁꯤꯡꯗꯣ ꯂꯧꯕ ꯆꯠꯂꯤꯕ ꯑꯣꯏꯔꯝꯒꯅꯤ꯫ ꯑꯗꯨꯕꯨꯅꯦ ꯈꯦꯝꯆꯥꯟ, ꯅꯪ ꯁꯤꯃꯗꯤ ꯈꯪꯉꯨ ꯍꯩ꯫ ꯅꯣꯡꯃ ꯅꯠꯇ꯭ꯔꯒ ꯅꯣꯡꯃꯗꯤ ꯏꯔꯝꯗꯝ ꯑꯁꯤꯒꯤ ꯃꯤꯌꯥꯝꯁꯤꯅ ꯆꯞ ꯃꯥꯟꯅꯅ, ꯂꯤꯡꯖꯦꯜ ꯃꯥꯟꯅꯅ ꯃꯤꯀꯞ ꯊꯣꯛꯂꯛꯄ ꯃꯇꯝꯗꯅꯦ, ꯅꯪꯁꯨ ꯍꯤꯡꯆꯥꯕꯁꯤꯡ ꯑꯗꯨꯁꯨ ꯅꯨꯡꯁꯥ ꯃꯔꯛꯇ ꯃꯩꯊꯛꯇ ꯌꯥꯏꯔꯒ ꯍꯥꯠꯄ ꯁꯣꯏꯗ꯭ꯔꯕꯅꯤ, ꯈꯪꯉꯨ ꯍꯩ꯫" "ꯑꯍꯥꯟꯕꯒꯤ ꯋꯥꯗꯨꯁꯨ ꯑꯆꯨꯝꯕ ꯑꯣꯏꯔꯁꯨ, ꯑꯔꯣꯏꯕꯒꯤ ꯋꯥꯗꯨꯃꯗꯤ ꯑꯩ ꯀꯤꯅꯦꯍꯦ ꯍꯅꯨꯕꯤ꯫ ꯑꯩꯅ ꯅꯤꯡꯊꯧ ꯑꯁꯤ ꯑꯣꯏꯅꯕ ꯍꯣꯠꯅꯕꯗ ꯀꯌꯥꯝ ꯋꯥꯈꯤ, ꯃꯤ ꯀꯌꯥ ꯑꯃꯁꯨ ꯍꯥꯠꯈꯤ, ꯅꯪ ꯈꯪꯕ꯭ꯔꯥ? ꯅꯤꯡꯊꯧ ꯑꯣꯏꯕ ꯀꯥꯁꯤ ꯐꯥꯒꯤ ꯐꯔꯥꯡꯗꯧꯅꯒ ꯈꯟꯕ꯭ꯔꯥ ꯍꯅꯨꯕꯤ ꯅꯪ?" ꯅꯤꯡꯊꯧꯅꯤ ꯀꯥꯏꯅ ꯆꯦꯟꯕ ꯐꯥꯎꯕ ꯉꯝꯗꯕ, ꯅꯈꯨꯠꯇ ꯊꯥꯡ ꯐꯥꯎꯕ ꯐꯖꯅꯁꯨ ꯄꯥꯏꯕ ꯉꯝꯗꯕ ꯃꯤꯊꯤꯕꯣꯡ, ꯀꯣꯅꯨꯡꯗ ꯅꯨꯄꯤ ꯄꯨꯁꯤꯜ ꯄꯨꯁꯤꯜꯂꯒ ꯖꯒꯣꯏ ꯁꯥꯕꯅ ꯍꯩꯔꯤꯕ ꯅꯪꯗ ꯈꯨꯗꯤ ꯊꯤꯖꯤꯜꯂꯒ ꯄꯥꯏꯔꯤꯕ ꯊꯥꯡꯗꯨꯅ ꯅꯁꯥ ꯅꯊꯟꯇ ꯊꯤꯜꯂꯒ ꯁꯤꯖꯔꯣ ꯍꯩ!" ꯅꯤꯡꯊꯧ ꯈꯦꯝꯆꯥꯟꯗꯨ ꯑꯁꯥꯎꯕꯅ ꯃꯃꯥꯏ ꯃꯃꯤꯠ ꯁꯨꯛꯇꯣꯛꯂꯒ ꯇꯃꯨꯕꯤ ꯇꯝꯅ ꯆꯣꯡꯁꯤꯜꯂꯒ ꯇꯃꯨꯕꯤꯒꯤ ꯃꯉꯛꯁꯝꯗꯨ ꯊꯕꯠ ꯂꯥꯎꯅ ꯀꯛꯇꯨꯅ ꯍꯥꯠꯂꯝꯃꯤ꯫ ꯃꯗꯨ ꯎꯕꯗ ꯃꯐꯝ ꯑꯗꯨꯒꯤ ꯃꯤꯌꯥꯝ ꯑꯗꯨ ꯀꯤꯗꯨꯅ ꯂꯥꯎꯕ ꯀꯞꯅꯕ ꯌꯨꯝꯗ ꯆꯦꯟꯁꯤꯟꯅꯈꯤꯕ ꯌꯥꯎꯅꯔꯝꯃꯤ꯫ ꯑꯗꯨꯒ ꯑꯍꯜ ꯑꯗꯨꯒꯤ ꯃꯆꯥ ꯃꯁꯨꯁꯤꯡ ꯑꯗꯨꯁꯨ ꯇꯃꯨꯕꯤꯗ ꯌꯦꯡꯗꯨꯅ ꯂꯥꯎ ꯈꯣꯡꯗꯨꯅ ꯀꯞꯅꯔꯝꯃꯤ꯫ ꯑꯗꯨꯕꯨ ꯅꯤꯡꯊꯧ ꯀꯤꯕꯗꯒꯤ ꯑꯍꯜ ꯑꯗꯨꯒꯤ ꯃꯅꯥꯛꯇ ꯆꯪꯕꯗꯤ ꯉꯝꯂꯝꯗꯦ꯫ ꯅꯤꯡꯊꯧ ꯈꯦꯝꯆꯥꯟꯁꯨ ꯂꯩꯔꯤꯕ ꯃꯤꯌꯥꯝ ꯑꯗꯨꯗ ꯑꯀꯤꯕ ꯋꯥꯍꯩ ꯀꯌꯥ ꯑꯃ ꯍꯥꯏꯔꯝꯂꯒ ꯃꯈꯥ ꯇꯥꯅ ꯂꯥꯟꯃꯤ ꯃꯌꯥꯝ ꯑꯗꯨ ꯄꯨꯗꯨꯅ ꯑꯃꯨꯛ ꯆꯠꯈꯤꯔꯝꯃꯤ꯫ ꯑꯁꯦꯡꯕꯗꯤ ꯅꯤꯡꯊꯧ ꯈꯦꯝꯆꯥꯟꯅ ꯁꯥꯗꯥꯟꯕꯒꯤ ꯅꯃꯥꯗ ꯆꯠꯂꯤꯕꯗꯨ ꯆꯤꯡꯗ ꯂꯣꯠꯇꯨꯅ ꯂꯩꯔꯤꯕ ꯍꯤꯡꯆꯥꯕꯒꯤ ꯅꯤꯡꯊꯧ ꯊꯧꯅꯥꯎꯒꯤ ꯃꯅꯥꯛꯇ ꯆꯠꯄꯅꯤ꯫ ꯑꯗꯨꯅ ꯅꯤꯡꯊꯧ ꯈꯦꯝꯆꯥꯟꯅ ꯍꯤꯡꯆꯥꯕ ꯊꯧꯅꯥꯎꯒꯤ ꯃꯅꯥꯛꯇ ꯍꯦꯛ ꯌꯧꯕꯒ ꯂꯥꯟꯃꯤ ꯃꯌꯥꯝ ꯑꯗꯨ ꯆꯤꯡ ꯑꯗꯨꯒꯤ ꯏꯀꯥꯏ ꯈꯪꯗꯕꯤ ꯍꯤꯡꯆꯥꯕꯤ ꯃꯌꯥꯝꯒꯤ ꯃꯔꯛꯇ ꯊꯅꯝꯂꯒ ꯅꯤꯡꯊꯧ ꯈꯦꯝꯆꯥꯟꯅꯦ, ꯍꯤꯡꯆꯥꯕ ꯊꯧꯅꯥꯎꯅꯦ, ꯑꯗꯨꯒ ꯍꯤꯡꯆꯥꯕ ꯊꯧꯅꯥꯎꯒꯤ ꯃꯆꯟ ꯑꯇꯣꯝꯕꯤ ꯍꯤꯡꯆꯥꯕꯤ ꯆꯤꯡꯂꯩꯒ ꯁꯥꯗꯥꯟꯕ ꯊꯣꯛꯂꯛꯂꯝꯃꯤ꯫ ꯊꯧꯅꯥꯎꯅ, "ꯈꯦꯝꯆꯥꯟ, ꯅꯪ ꯑꯩꯒꯤ ꯑꯄꯥꯝꯕꯁꯤ ꯀꯔꯝꯕ ꯀꯥꯟꯗ ꯐꯪꯍꯟꯗꯧꯔꯤꯕꯅꯣ? ꯅꯠꯇ꯭ꯔꯒ ꯑꯩ ꯆꯤꯡꯗꯒꯤ ꯀꯨꯝꯊꯔꯛꯂꯒ ꯆꯤꯡꯈꯣꯡꯗ ꯇꯥꯔꯤꯕ ꯅꯣꯏꯒꯤ ꯈꯨꯜ ꯃꯆꯥ ꯃꯆꯥꯁꯤꯡ ꯑꯁꯤꯒꯤ ꯃꯤꯁꯤꯡꯁꯤ ꯍꯥꯠꯂꯒ ꯆꯥꯕ ꯍꯧꯔꯣ ꯍꯥꯏꯕ꯭ꯔꯥ? ꯌꯨꯝ ꯀꯩ ꯃꯩ ꯊꯥꯕ ꯍꯧꯔꯛꯑꯣꯕ꯭ꯔꯣ? ꯅꯣꯏꯅꯁꯨ ꯍꯥꯟꯅꯒꯨꯝꯅ ꯑꯩꯉꯣꯟꯗ ꯀꯩꯁꯨꯝ ꯇꯧꯕ ꯉꯝꯒꯗꯕ ꯅꯠꯇꯦ꯫ ꯍꯣꯏ, ꯅꯣꯏꯒꯤ ꯇꯥꯏꯕꯪ ꯃꯤ ꯃꯔꯛꯇ ꯁꯤꯅꯤ ꯅꯥꯅꯤ ꯈꯪꯗꯕ, ꯂꯧꯁꯤꯡ ꯂꯩꯕ, ꯂꯥꯟ ꯍꯩꯕ ꯃꯤꯑꯣꯏ ꯀꯥꯡꯂꯨꯞ ꯈꯔ ꯂꯩꯕꯗꯨꯒꯤ ꯑꯩꯅ ꯆꯤꯡꯗꯒꯤ ꯀꯨꯝꯊꯔꯛꯄ ꯀꯤꯕꯒꯤ ꯋꯥꯅꯤ꯫ ꯑꯗꯨꯕꯨ ꯑꯩꯁꯨ ꯇꯥꯟꯖꯥ ꯌꯦꯡꯂ ꯌꯦꯡꯂꯒ ꯅꯣꯏꯒꯤ ꯆꯤꯡꯈꯣꯡ ꯆꯤꯡꯌꯥ ꯇꯥꯕ ꯈꯨꯜꯁꯤꯡꯒꯤ ꯃꯤꯕꯨꯗꯤ ꯍꯥꯠꯂꯤꯕꯅꯤ꯫ ꯑꯗꯨꯕꯨ ꯑꯩꯒꯤ ꯑꯄꯥꯝꯕꯁꯤ ꯐꯪꯂꯣꯏꯗꯕ ꯑꯣꯏꯔꯕꯗꯤ ꯂꯩꯕꯥꯛ ꯑꯁꯤꯗ ꯂꯩꯔꯤꯕ ꯆꯤꯡꯁꯤꯡꯁꯤ ꯑꯩꯒꯤ ꯑꯣꯏꯕ ꯇꯥꯕꯅꯤ꯫ ꯑꯗꯨꯅ ꯆꯤꯡ ꯑꯁꯤꯗ ꯍꯤꯡꯆꯥꯕ ꯑꯩꯈꯣꯏꯒꯤ ꯂꯩꯐꯝ, ꯌꯨꯝ ꯑꯃꯗꯤ ꯂꯝꯕꯤ ꯁꯦꯝꯕꯒꯤ ꯊꯕꯛ ꯈꯨꯗꯤꯡꯃꯛ ꯅꯤꯡꯊꯧ ꯅꯪꯅ ꯂꯣꯏꯅ ꯇꯧꯒꯗꯕꯅꯤ꯫ ꯅꯠꯇ꯭ꯔꯕꯗꯤ ꯅꯪ ꯉꯁꯤ ꯀꯣꯅꯨꯡꯗ ꯍꯟꯕ ꯌꯥꯔꯣꯏ ꯈꯪ꯫ ꯅꯪꯒꯤ ꯑꯗꯨꯒꯨꯝꯕ ꯋꯥꯗꯣ ꯉꯥꯡꯂꯛꯀꯅꯨꯅꯦ ꯊꯧꯅꯥꯎ꯫ ꯑꯩꯅ ꯐꯅꯕ ꯂꯣꯏꯅ ꯇꯧꯒꯦ ꯍꯥꯏꯔꯦꯗꯅ꯫ ꯀꯔꯝꯕ ꯀꯥꯟꯗꯅꯣ ꯅꯪꯅ ꯑꯩꯒꯤ ꯇꯧꯗꯣꯏꯁꯦ? ꯑꯩꯅ ꯅꯪꯁꯤ ꯂꯩꯕꯥꯛ ꯑꯁꯤꯒꯤ ꯅꯤꯡꯊꯧ ꯑꯣꯏꯍꯟꯅꯕ ꯍꯥꯏꯅ ꯃꯔꯩꯕꯥꯛ ꯅꯤꯡꯕ, ꯃꯔꯩꯕꯥꯛꯄꯨ ꯅꯨꯡꯁꯤꯖꯕ, ꯑꯗꯨꯒ ꯑꯩꯈꯣꯏ ꯍꯤꯡꯆꯥꯕ ꯀꯥꯡꯂꯨꯞ ꯑꯁꯤꯕꯨ ꯃꯨꯠꯊꯠꯅꯕ ꯍꯣꯠꯅꯔꯝꯕ ꯅꯄꯥꯒ ꯅꯌꯥꯝꯕꯒꯗꯨ ꯑꯩꯅ ꯅꯪꯒꯤ ꯃꯇꯦꯡ ꯄꯥꯡꯗꯨꯅ ꯇꯝꯊꯤꯅ ꯍꯥꯠꯇꯣꯛꯄꯤꯈ꯭ꯔꯕ ꯅꯠꯇ꯭ꯔꯥ? ꯑꯗꯨꯒ ꯅꯪꯅꯗꯤ ꯑꯩꯒꯤ ꯍꯧꯖꯤꯛ ꯐꯥꯎꯕ ꯀꯔꯤꯃꯠꯇ ꯇꯧꯕ ꯉꯝꯗ꯭ꯔꯤ ꯅꯠꯇ꯭ꯔꯥ? ꯍꯣꯏꯅꯦ, ꯑꯩ ꯂꯣꯏꯅ ꯈꯪꯉꯤꯅꯦ꯫ ꯑꯗꯨꯗ ꯏꯄꯥ ꯅꯤꯡꯊꯧꯒ ꯏꯌꯥꯝꯕꯒ ꯁꯤꯈꯤꯕꯒꯤ ꯐꯤꯔꯣꯏ ꯐꯥꯎꯕ ꯌꯧꯗ꯭ꯔꯤꯉꯩꯁꯤꯗ ꯑꯩꯅ ꯅꯪꯒꯤ ꯑꯄꯥꯝꯕꯁꯤꯡꯗꯨ ꯄꯤꯔꯕꯗꯤ ꯑꯩꯅ ꯑꯩꯒꯤ ꯏꯄꯥ ꯅꯤꯡꯊꯧꯒ ꯏꯌꯥꯝꯕꯒꯗꯨ ꯍꯥꯠꯄꯅꯤ ꯍꯥꯏꯕꯁꯤ ꯃꯤ ꯂꯣꯏꯅ ꯈꯪꯅꯈ꯭ꯔꯅꯦꯅ ꯇꯧꯕꯅꯤꯅꯦ꯫ ꯍꯧꯖꯤꯛꯇꯤ ꯑꯩꯅ ꯇꯥꯠ ꯄꯥꯠ ꯇꯧꯔꯒ, ꯑꯩꯒꯤ ꯏꯃꯥꯅ ꯍꯨ ꯄꯤꯖꯔꯒ, ꯏꯄꯥꯒ ꯏꯌꯥꯝꯕꯒꯗꯨ ꯍꯥꯠꯄꯅꯦꯅ ꯍꯥꯏꯖꯤꯜꯂꯒ ꯏꯃꯥ ꯐꯥꯎꯕ ꯀꯩꯁꯨꯝꯁꯪꯗ ꯊꯝꯖꯤꯜꯂꯤꯕꯅꯤ꯫ ꯃꯁꯤꯒꯤ ꯃꯅꯨꯡꯁꯤꯗ ꯅꯪꯅ ꯄꯥꯝꯂꯤꯕꯗꯣ ꯑꯩꯅ ꯄꯤꯔꯕꯗꯤ ꯑꯩ ꯅꯤꯡꯊꯧ ꯑꯣꯏꯕꯗꯤ ꯂꯥꯏꯔꯗꯅ ꯂꯩꯕꯥꯛ ꯑꯁꯤꯒꯤ ꯃꯤꯌꯥꯝ ꯑꯁꯤꯅ ꯑꯩꯁꯦ ꯃꯩꯗ ꯂꯧꯔꯒ ꯍꯥꯠꯈ꯭ꯔꯅꯤꯅꯦ꯫ ꯑꯗꯨ ꯑꯣꯏꯔꯗꯤ ꯅꯪꯁꯨ ꯑꯩꯒꯤ ꯂꯩꯕꯥꯛ ꯑꯁꯤꯗ ꯂꯩꯐꯝ ꯂꯩꯔꯣꯏ꯫ ꯅꯊ꯭ꯋꯥꯏꯁꯤꯡꯗꯣ ꯇꯥꯟꯅ ꯇꯥꯟꯅ ꯍꯥꯠꯀꯗꯧꯔꯤꯕꯅꯤꯅꯦ꯫ ꯊꯥꯖꯗ꯭ꯔꯒ ꯃꯃꯥꯡꯗ ꯊꯣꯛꯈꯤꯕ ꯊꯧꯗꯣꯛꯁꯤꯡꯗꯨ ꯅꯪ ꯅꯤꯡꯁꯤꯡꯉꯨ꯫ ꯍꯣꯏꯅꯦ, ꯑꯩ ꯀꯥꯎꯗ꯭ꯔꯤꯅꯦ꯫ ꯑꯩꯅ ꯅꯪꯒꯤ ꯂꯩꯕꯥꯛ ꯑꯁꯤꯗ ꯆꯪꯂꯛꯇꯨꯅ ꯅꯣꯏꯒꯤ ꯃꯤ ꯑꯃ ꯑꯅꯤ ꯍꯥꯠꯂꯒ ꯆꯥꯔꯨꯕ, ꯌꯨꯝ ꯃꯩ ꯊꯥꯔꯨꯕꯗ ꯅꯣꯏꯒꯤ ꯊꯧꯅꯥ ꯐꯕ, ꯁꯤꯕ ꯀꯤꯗꯕ ꯃꯌꯥꯝ ꯑꯃ ꯍꯨꯞꯆꯤꯜꯂꯛꯇꯨꯅ ꯑꯩꯒꯤ ꯍꯤꯡꯆꯥꯕ ꯃꯌꯥꯝ ꯑꯃ ꯍꯥꯠꯈ꯭ꯔꯕꯅꯤꯅꯦ꯫ ꯑꯗꯣ ꯅꯤꯡꯊꯧ ꯈꯦꯝꯆꯥꯟ, ꯑꯩꯒꯤ ꯑꯄꯥꯝꯕꯗꯤ ꯄꯤꯗꯕꯁꯨ ꯁꯨꯛꯌꯥ ꯌꯥꯔꯣꯏ꯫ ꯂꯩꯕꯥꯛ ꯑꯁꯤꯗ ꯂꯩꯔꯤꯕ ꯁꯔꯨꯛ ꯃꯉꯥ ꯊꯣꯛꯄꯒꯤ ꯃꯔꯤ ꯑꯣꯏꯔꯤꯕ ꯆꯤꯡꯒꯤ ꯁꯔꯨꯛꯈꯩ ꯑꯩꯒꯤ ꯑꯣꯏꯕ, ꯑꯃꯈꯛ ꯑꯣꯏꯔꯤꯕ ꯇꯝꯄꯥꯛ ꯑꯁꯤꯗꯅ ꯅꯣꯏ ꯃꯁꯦꯟ ꯀꯤꯔꯤꯛ ꯀꯤꯔꯤꯛ ꯏꯟꯅꯔꯒ, ꯅꯣꯏ ꯃꯁꯦꯟ ꯄꯪꯂꯧꯗ ꯂꯧꯁꯤꯟꯅꯔꯒ, ꯈꯔ ꯐꯨꯅ, ꯈꯔ ꯃꯨꯟꯅ ꯂꯩꯃꯤꯟꯅꯕ꯫ ꯑꯗꯨꯒ ꯑꯩꯒꯤ ꯍꯤꯡꯆꯥꯕꯁꯤꯡ ꯑꯁꯤꯅ ꯇꯝꯄꯥꯛꯇ ꯀꯨꯝꯃꯛꯇꯨꯅ ꯃꯅꯤꯡ ꯇꯧꯕ ꯃꯇꯝꯗꯁꯨ ꯅꯣꯏꯅ ꯑꯩꯒꯤ ꯍꯤꯡꯆꯥꯕꯁꯤꯡꯗ ꯀꯔꯤꯃꯠꯇ ꯑꯌꯦꯠꯄ ꯄꯤꯕꯤꯔꯛꯇꯕ꯫ ꯑꯔꯣꯏꯕꯗ ꯅꯣꯏꯒꯤ ꯇꯝꯄꯥꯛꯀꯤ ꯃꯤ ꯑꯃꯠꯇ ꯆꯤꯡꯗ ꯀꯥꯔꯛꯄ ꯌꯥꯔꯣꯏ꯫ ꯍꯦꯛ ꯀꯥꯔꯛꯄ, ꯆꯪꯂꯛꯄ ꯃꯤꯗꯣ ꯃꯉꯛ ꯀꯛꯇꯨꯅ ꯑꯩꯈꯣꯏ ꯃꯁꯦꯟ ꯌꯦꯟꯅꯔꯒ ꯆꯥꯊꯣꯛꯀꯅꯤ ꯈꯪꯉꯨ꯫ ꯍꯥ? ꯑꯗꯨꯒ ꯑꯩꯅ ꯀꯝꯗꯧꯕ? ꯅꯪꯗꯤ ꯑꯩꯒꯤ ꯆꯤꯡꯗ ꯂꯥꯛꯅꯤꯡꯕ ꯃꯇꯝꯗ ꯂꯥꯛꯄ ꯌꯥꯏꯅꯦ꯫ ꯃꯔꯝꯗꯤ ꯅꯪꯅ ꯑꯩꯒꯤ ꯏꯆꯟꯅꯨꯄꯤ ꯂꯧꯔꯤꯁꯦ ꯑꯍꯨꯝ ꯁꯨꯔꯕꯅꯤꯅꯦ꯫ ꯑꯗꯨꯒ ꯇꯨ, ꯑꯇꯣꯝꯕꯤ ꯑꯁꯤꯃꯁꯨ ꯅꯪꯒꯤ ꯅꯨꯄꯤ ꯑꯣꯏꯅꯕ ꯑꯩꯅ ꯄꯤꯔꯕꯅꯤꯅꯦ꯫ ꯍꯥ? ꯃꯥꯁꯤ ꯊꯧꯅꯥꯎ ꯅꯪꯒꯤ ꯅꯆꯟꯅꯨꯄꯤ ꯑꯇꯣꯝꯕꯤ ꯑꯣꯏꯔꯦ꯫ ꯑꯩꯗꯤ ꯅꯪꯒꯤ ꯅꯨꯄꯤ ꯑꯣꯏꯔꯕꯣꯏ ꯈꯟꯗꯅ ꯑꯩꯗꯤ ꯉꯁꯥꯏꯈꯩ ꯇꯨꯃꯤꯟꯅ ꯌꯦꯡꯂꯒ ꯑꯗꯨꯝ ꯂꯩꯔꯤꯕꯅꯤꯅꯦ꯫" "ꯅꯪꯅꯕꯨ ꯄꯥꯝꯂꯕꯗꯤ ꯑꯩꯒꯤ ꯅꯨꯄꯤ ꯑꯣꯏꯔꯁꯨ ꯄꯤꯒꯦꯅꯦ, ꯅꯨꯄꯤꯗ ꯆꯣꯞꯄ ꯅꯤꯡꯊꯧ꯫ ꯇꯧꯕꯇꯕꯨ ꯑꯩꯒꯤ ꯑꯄꯥꯝꯕ ꯄꯤꯗ꯭ꯔꯕꯗꯤ ꯅꯪꯒꯤ ꯑꯁꯦꯡꯕ ꯅꯔꯝꯆꯠ ꯑꯣꯛꯇꯕꯁꯤꯡꯁꯦ ꯅꯪꯒꯤ ꯂꯩꯕꯥꯛ ꯃꯤꯌꯥꯝꯗ ꯂꯣꯏꯅ ꯈꯪꯍꯟꯒꯅꯤ ꯍꯥꯏꯕꯁꯤꯃꯗꯤ ꯅꯪ ꯀꯥꯎꯒꯅꯨꯀꯣ꯫" "ꯍꯥ, ꯑꯗꯨꯗꯤ ꯑꯩꯗꯤ ꯍꯤꯡꯆꯥꯕꯒꯤ ꯂꯥꯡꯗ ꯊꯨꯔꯦꯗꯅ꯫ ꯑꯗꯨꯒ ꯃꯁꯤ ꯄꯨꯝꯕ ꯑꯩꯒꯤ ꯂꯩꯕꯥꯛ ꯃꯤꯌꯥꯝꯅ ꯈꯪꯈ꯭ꯔꯕꯗꯤ ꯑꯩꯗꯤ ꯁꯤꯐꯝ ꯅꯥꯐꯝ ꯈꯪꯗꯅ ꯅꯤꯡꯊꯧ ꯑꯣꯏꯕꯒꯤ ꯑꯁꯨꯛ ꯅꯨꯡꯉꯥꯏꯈ꯭ꯔꯕ ꯄꯨꯟꯁꯤꯁꯤ ꯑꯔꯦꯝꯕꯗ ꯑꯗꯨꯝ ꯃꯥꯡꯂꯅꯤꯀꯣ꯫ ꯑꯗꯨꯗꯤ ꯅꯤꯡꯊꯧ, ꯑꯩ ꯑꯃꯨꯛ ꯍꯜꯂꯒꯦ꯫ ꯑꯩꯒꯤ ꯏꯆꯟꯅꯨꯄꯤ ꯑꯇꯣꯝꯕꯤꯁꯤꯒ ꯅꯈꯣꯏ ꯑꯅꯤꯈꯛ ꯂꯩꯍꯧꯔꯣꯀꯣ꯫ ꯁꯥ ꯍꯥꯠꯀꯦꯔꯥ, ꯆꯤꯡꯁꯥꯡꯁꯤꯗ ꯀꯣꯏꯔꯨꯒꯦꯔꯥ, ꯅꯣꯏ ꯑꯅꯤꯒꯤ ꯑꯄꯥꯝꯕ ꯇꯧꯍꯧꯔꯣꯀꯣ꯫ ꯅꯤꯡꯊꯧ ꯈꯦꯝꯆꯥꯟꯒꯨꯝꯕ ꯅꯨꯄꯤꯗ ꯆꯣꯞꯄ, ꯃꯔꯩꯕꯥꯛ ꯅꯤꯡꯗꯕ, ꯅꯨꯡꯉꯥꯏꯕ ꯄꯥꯝꯕ ꯃꯤ ꯉꯥꯛꯇ ꯑꯣꯏꯔꯕꯗꯤ ꯂꯩꯕꯥꯛ ꯑꯁꯤꯒꯤ ꯆꯤꯡꯗ ꯅꯠꯇꯅ ꯇꯝꯄꯥꯛꯁꯤ ꯐꯥꯎꯕ ꯑꯩꯒꯤ ꯂꯣꯏꯅ ꯑꯣꯏꯕ ꯌꯥꯔꯕꯅꯤꯀꯣ꯫ ꯀꯥꯟꯅꯗꯦ, ꯍꯣꯔꯦꯟ ꯑꯍꯤꯡꯗꯤ ꯇꯝꯄꯥꯛꯇ ꯀꯨꯝꯊꯔꯒ ꯇꯥꯏꯕꯪ ꯃꯤꯒꯤ ꯈꯨꯟꯗ ꯆꯪꯂꯒ ꯌꯨꯝ ꯃꯩ ꯊꯥꯔꯨꯒꯦ, ꯃꯤ ꯐꯥꯔꯒ ꯆꯥꯔꯨꯒꯦ꯫" ꯍꯤꯡꯆꯥꯕ ꯊꯧꯅꯥꯎꯅ ꯅꯤꯡꯊꯧ ꯈꯦꯝꯆꯥꯟꯒ ꯃꯆꯟꯅꯨꯄꯤ ꯍꯤꯡꯆꯥꯕꯤ ꯆꯤꯡꯂꯩꯒꯗꯨ ꯆꯤꯡ ꯑꯗꯨꯗ ꯊꯅꯝꯂꯒ ꯍꯟꯈꯤꯕꯒ ꯅꯤꯡꯊꯧ ꯈꯦꯝꯆꯥꯟ ꯑꯃꯗꯤ ꯍꯤꯡꯆꯥꯕꯤ ꯑꯗꯨꯒ ꯆꯤꯡ ꯑꯗꯨꯗ ꯂꯩꯍꯧꯔꯝꯃꯤ꯫ ꯑꯗꯨꯒ ꯅꯤꯡꯊꯧ ꯈꯦꯝꯆꯥꯟ ꯑꯗꯨ ꯍꯤꯡꯆꯥꯕꯁꯤꯡꯗꯨꯒꯤ ꯃꯅꯥꯛꯇ ꯍꯤꯡꯆꯥꯕꯤ ꯆꯤꯡꯂꯩꯕꯨ ꯂꯧꯗꯨꯅ ꯅꯨꯃꯤꯠ ꯈꯔꯅꯤ ꯂꯩꯔꯨꯔꯕ ꯃꯇꯨꯡ ꯀꯣꯅꯨꯡꯗ ꯑꯃꯨꯛ ꯍꯜꯂꯛꯂꯝꯃꯤ꯫ ꯑꯗꯨꯒ ꯂꯩꯕꯥꯛ ꯃꯤꯌꯥꯝ ꯃꯃꯥꯡꯗ ꯊꯧꯅꯥ ꯐꯕ ꯁꯥꯗꯨꯅ ꯆꯤꯡꯗ ꯁꯥꯗꯥꯟꯕ ꯆꯠꯄꯗ ꯍꯤꯡꯆꯥꯕ 10 ꯍꯦꯟꯅ ꯃꯉꯛ ꯀꯛꯇꯨꯅ ꯍꯥꯠꯂꯝꯂꯒ ꯐꯨꯝꯖꯤꯜꯂꯝꯂꯦ꯫ ꯈꯔ ꯑꯃꯅ ꯀꯤꯗꯨꯅ ꯂꯩꯕꯥꯛ ꯊꯥꯗꯣꯛꯇꯨꯅ ꯆꯦꯟꯈ꯭ꯔꯦ ꯍꯥꯏꯅ ꯍꯥꯏꯔꯝꯃꯤ꯫ ꯍꯧꯖꯤꯛ ꯍꯧꯖꯤꯛ ꯂꯣꯠꯇꯨꯅ ꯂꯩꯍꯧꯔꯤꯕ ꯍꯤꯡꯆꯥꯕꯁꯤꯡꯗꯨꯁꯨ ꯀꯣꯏꯊꯤ ꯊꯤꯗꯨꯅ ꯂꯣꯏꯅ ꯍꯥꯠꯂꯝꯃꯤ ꯍꯥꯏꯅꯁꯨ ꯂꯩꯕꯥꯛ ꯃꯤꯌꯥꯝ ꯃꯃꯥꯡꯗ ꯅꯤꯡꯊꯧ ꯈꯦꯝꯆꯥꯟꯅ ꯍꯥꯏꯔꯝꯃꯤ꯫ ꯃꯗꯨꯗ ꯅꯤꯡꯊꯧꯒꯤ ꯃꯆꯨꯝ ꯊꯛꯄ, ꯃꯆꯨꯝ ꯆꯥꯕ ꯃꯤꯑꯣꯏ ꯀꯥꯡꯕꯨ ꯑꯗꯨꯅ ꯀꯣꯅꯨꯡ ꯃꯃꯥꯡꯗ ꯖꯒꯣꯏ ꯁꯥꯗꯨꯅ, ꯏꯁꯩ ꯁꯛꯇꯨꯅ, "ꯊꯧꯅꯥ ꯐꯕ ꯏꯅꯤꯡꯊꯧ" ꯍꯥꯏꯅ ꯂꯥꯎꯗꯨꯅ ꯍꯔꯥꯎꯕ ꯐꯣꯡꯗꯣꯛꯂꯝꯃꯤ꯫ ꯑꯗꯨꯒ ꯅꯤꯡꯊꯧꯅ ꯂꯥꯟꯃꯤ ꯃꯌꯥꯝ ꯑꯃ ꯃꯥꯒꯤ ꯂꯩꯕꯥꯛ ꯑꯗꯨꯒꯤ ꯈꯨꯡꯒꯪ ꯈꯨꯡꯒꯪꯗ ꯊꯥꯗꯣꯛꯇꯨꯅ ꯃꯔꯩꯕꯥꯛ ꯅꯤꯡꯕ, ꯃꯔꯩꯕꯥꯛꯀꯤꯗꯃꯛ ꯁꯤꯕ ꯀꯤꯗꯕ ꯅꯍꯥꯁꯤꯡꯕꯨ ꯃꯔꯥꯜ ꯄꯤꯁꯤꯟ ꯄꯤꯁꯤꯟꯗꯨꯅ ꯐꯥꯅꯕ ꯀꯣꯏꯇꯥꯟ ꯇꯥꯟꯅꯔꯝꯃꯤ꯫ ꯑꯗꯨꯒ ꯐꯥꯔꯕ ꯅꯍꯥꯁꯤꯡ ꯑꯗꯨꯕꯨ ꯀꯩꯁꯨꯝꯁꯪꯗ ꯅꯝꯁꯤꯟꯗꯨꯅ ꯊꯝꯖꯤꯟꯕꯤꯔꯝꯃꯤ꯫ ꯃꯁꯤꯗ ꯅꯍꯥꯁꯤꯡ ꯑꯗꯨꯒꯤ ꯃꯃꯥ ꯃꯄꯥ ꯑꯃꯗꯤ ꯃꯤꯌꯥꯝꯅ ꯅꯍꯥꯁꯤꯡ ꯑꯗꯨꯕꯨ ꯊꯥꯗꯣꯛꯄꯤꯅꯕ ꯅꯤꯡꯊꯧꯒꯤ ꯃꯥꯌꯣꯛꯇ ꯏꯔꯥꯡ ꯍꯧꯔꯒꯅ ꯂꯥꯟꯃꯤ ꯃꯌꯥꯝ ꯑꯃ ꯊꯥꯗꯣꯛꯇꯨꯅ ꯅꯨꯄꯤ ꯑꯉꯥꯡ ꯈꯥꯛꯇꯅ ꯂꯩꯕꯥꯛ ꯏꯔꯥꯡ ꯍꯧꯍꯟꯕꯒꯤ ꯅꯃꯥꯗ ꯇꯝꯊꯤ ꯇꯝꯊꯤꯅ ꯐꯨꯍꯜꯂꯝꯃꯤ꯫ ꯑꯗꯨꯒ ꯅꯤꯡꯊꯧꯒꯤ ꯃꯆꯨꯝ ꯆꯥꯕ ꯃꯤꯁꯤꯡꯗꯨꯅ ꯃꯁꯥ ꯅꯥꯟꯕ ꯃꯤ, ꯑꯈꯪ ꯑꯍꯩ ꯁꯥꯕ ꯃꯤ ꯁꯥꯗꯨꯅ ꯑꯋꯥꯐꯝꯗ ꯇꯥꯔꯤꯕ ꯌꯨꯝ ꯌꯨꯝꯗ ꯆꯪꯗꯨꯅ ꯃꯐꯤ ꯃꯔꯣꯜ ꯂꯩꯗꯨꯅ ꯆꯥꯅ ꯊꯛꯅꯕ ꯈꯔ ꯄꯤꯗꯨꯅ ꯅꯤꯡꯊꯧꯒꯤ ꯑꯔꯥꯟꯕ ꯀꯨꯞꯁꯤꯟꯅꯕ ꯊꯦꯝꯖꯤꯟꯅꯕ ꯀꯟꯅ ꯍꯣꯠꯅꯔꯝꯃꯤ꯫ ꯃꯁꯤꯗ ꯑꯄꯪꯕ ꯑꯍꯜ ꯑꯣꯏꯔꯕ ꯅꯨꯄꯤ ꯅꯨꯄꯥꯁꯤꯡꯗꯤ ꯃꯆꯨꯝ ꯊꯛꯄ, ꯑꯔꯦꯝ ꯑꯄꯥ ꯆꯥꯕ ꯃꯤꯁꯤꯡꯗꯨꯒꯤ ꯋꯥꯗ ꯊꯥꯖꯕꯁꯨ ꯌꯥꯎꯔꯝꯃꯤ꯫ ꯑꯗꯨꯒ ꯑꯄꯪꯕ ꯃꯤꯑꯣꯏ ꯀꯌꯥ ꯑꯃꯅ ꯂꯤꯡꯖꯦꯜ ꯃꯥꯟꯅꯗꯅ ꯀꯣꯅꯨꯡꯒꯤ ꯑꯆꯧ ꯑꯁꯥꯡꯁꯤꯡꯅ ꯍꯥꯏꯕ ꯋꯥꯗ ꯊꯥꯖꯗꯨꯅ ꯏꯜꯂꯕꯁꯨ ꯂꯩꯕꯥꯛ ꯌꯥꯝꯅ ꯅꯤꯡꯕ, ꯃꯔꯝꯗꯝ ꯃꯐꯨꯔꯨꯞ ꯌꯥꯝꯅ ꯅꯨꯡꯁꯤꯖꯕ ꯀꯣꯔꯧ ꯀꯧꯕ ꯅꯍꯥ ꯑꯃꯅ ꯂꯨꯆꯤꯡꯕ ꯅꯍꯥ ꯃꯌꯥꯝ ꯑꯃꯗꯤ ꯇꯥꯟꯖꯥ ꯌꯦꯡꯗꯨꯅ ꯐꯠꯇꯕ ꯐꯝꯅꯥꯏꯕꯁꯤꯡꯕꯨ ꯋꯥꯔꯛꯄ, ꯑꯗꯨꯒ ꯂꯣꯟꯅ ꯆꯪꯁꯤꯜꯂꯛꯂꯤꯕ ꯍꯧꯔꯛꯐꯝ ꯈꯪꯗꯕ ꯑꯄꯪꯕ ꯍꯤꯡꯆꯥꯕꯁꯤꯡ ꯑꯗꯨꯕꯨ ꯊꯤ ꯊꯤꯗꯨꯅ ꯇꯨꯝꯅ ꯍꯥꯠꯅꯕ ꯁꯦꯝ ꯁꯥꯗꯨꯅ ꯂꯩꯔꯝꯃꯤ꯫ ꯅꯥꯀꯜ ꯑꯃꯗꯅ ꯐꯠꯇꯕ ꯅꯤꯡꯊꯧꯒꯤ ꯂꯥꯟꯃꯤꯁꯤꯡꯒꯤ ꯃꯤꯑꯣꯠ ꯃꯤꯅꯩꯗ ꯑꯁꯥꯎꯕꯅ ꯌꯨꯝ ꯊꯥꯗꯣꯛꯇꯨꯅ ꯆꯠꯈ꯭ꯔꯕ ꯃꯔꯩꯕꯥꯛ ꯅꯨꯡꯁꯤꯖꯕ, ꯂꯥꯟꯁꯨ ꯌꯥꯝꯅ ꯍꯩꯕ, ꯃꯊꯧꯅꯥ ꯂꯩꯕ ꯅꯍꯥ ꯈꯔ ꯑꯃꯁꯨ ꯃꯈꯨꯠꯇ ꯊꯥꯡ ꯇꯦꯟ ꯄꯥꯏꯗꯨꯅ ꯃꯐꯝ ꯃꯆꯤ ꯑꯃꯗ ꯑꯃꯠꯇ ꯑꯣꯏꯅ ꯄꯨꯟꯁꯤꯟꯅꯗꯨꯅ ꯂꯣꯠꯇꯨꯅ ꯇꯥꯟꯖꯥ ꯉꯥꯏꯗꯨꯅ ꯂꯩꯔꯝꯃꯤ꯫ ꯃꯤꯑꯣꯏꯁꯤꯡ ꯑꯗꯨꯒꯤ ꯃꯅꯨꯡꯗ ꯂꯣꯌꯥ ꯀꯧꯕ ꯌꯥꯝꯅ ꯇꯝꯊꯤꯕ, ꯃꯀꯣꯛꯁꯨ ꯌꯥꯝꯅ ꯂꯩꯕ ꯅꯍꯥ ꯑꯃꯅ ꯂꯨꯆꯤꯡꯂꯝꯃꯤ꯫ ꯑꯗꯨꯅ ꯂꯣꯌꯥꯒ ꯀꯣꯔꯧꯒꯅ ꯂꯣꯟꯅ ꯊꯨꯝꯅ ꯍꯦꯛ ꯍꯦꯛ ꯎꯅꯗꯨꯅ ꯋꯥ ꯇꯥꯅꯔꯝꯃꯤ꯫ ꯑꯗꯨꯒ ꯃꯔꯩꯕꯥꯛ ꯃꯔꯝꯗꯝꯒꯤ ꯃꯤꯁꯤꯡꯒꯤ ꯌꯨꯝꯊꯣꯡ ꯌꯨꯝꯊꯣꯡꯗ ꯃꯣꯏ ꯑꯅꯤꯒꯤ ꯃꯤ ꯊꯥꯗꯣꯛꯇꯨꯅ ꯇꯨꯃꯤꯟ ꯇꯨꯃꯤꯟ ꯆꯪꯗꯨꯅ ꯅꯤꯡꯊꯧꯒꯤ ꯑꯔꯥꯟꯕ ꯑꯔꯣꯟꯕ ꯋꯥꯔꯤꯁꯤꯡꯗꯨ ꯁꯥꯗꯨꯅ ꯈꯪꯍꯜꯂꯝꯃꯤ꯫ ꯑꯗꯨꯒ ꯑꯩꯈꯣꯏ ꯃꯁꯦꯟ ꯂꯤꯡꯖꯦꯜ ꯆꯞ ꯃꯥꯟꯅꯅ ꯄꯨꯟꯗꯨꯅ ꯐꯠꯇꯕ ꯌꯦꯛꯅꯕꯁꯤꯡ ꯑꯃꯗꯤ ꯈꯨꯔꯀꯤ ꯏꯅ ꯂꯥꯏ ꯁꯥꯔꯤꯕ ꯃꯤꯁꯤꯡꯁꯤ ꯂꯝꯗꯝ ꯑꯁꯤꯗꯒꯤ ꯃꯔꯨ ꯐꯪꯅ ꯃꯨꯊꯠꯃꯤꯟꯅꯅꯕꯁꯨ ꯍꯥꯏꯔꯝꯃꯤ꯫ ꯑꯁꯨꯝ ꯑꯁꯨꯝ ꯍꯧꯈꯤꯕꯅ ꯆꯍꯤ ꯈꯔꯒꯤ ꯃꯇꯨꯡꯗꯗꯤ ꯍꯤꯡꯆꯥꯕ ꯊꯧꯅꯥꯎꯗꯨ ꯌꯥꯝꯅ ꯁꯥꯎꯅ ꯅꯤꯡꯊꯧꯕꯨ ꯑꯃꯨꯛ ꯃꯥꯒꯤ ꯃꯅꯥꯛ ꯆꯤꯡꯗ ꯀꯧꯔꯝꯃꯤ꯫ "ꯏꯁꯦꯟ ꯈꯦꯝꯆꯥꯟ, ꯅꯪꯅ ꯇꯧꯔꯤꯕꯁꯤ ꯀꯔꯤꯅꯣ? ꯅꯪꯅ ꯑꯩꯒꯤ ꯑꯄꯥꯝꯕꯁꯤ ꯄꯤꯒꯅꯤ, ꯄꯤꯒꯅꯤ ꯍꯥꯏꯗꯨꯅ ꯑꯩꯕꯨ ꯊꯦꯝꯗꯨꯅ ꯊꯥꯖꯍꯜꯂꯒ, ꯑꯩꯒꯤ ꯍꯦꯛ ꯄꯣꯛꯃꯤꯟꯅꯕ ꯏꯆꯟ ꯅꯨꯄꯤ ꯃꯉꯥꯕꯨꯁꯨ ꯅꯪꯅ ꯆꯤꯡꯗ ꯂꯥꯛꯑ ꯂꯥꯛꯑꯒ ꯅꯪꯒꯤ ꯅꯨꯄꯤ ꯑꯣꯏꯗꯨꯅ ꯑꯉꯥꯡꯁꯨ ꯂꯣꯏꯅ ꯄꯣꯛꯊꯣꯛꯄꯤꯕ, ꯑꯗꯨꯒ ꯅꯪꯅ ꯑꯩꯒꯤ ꯑꯄꯥꯝꯕꯁꯨ ꯍꯧꯖꯤꯛ ꯐꯥꯎꯕ ꯄꯤꯕꯤꯗꯕ꯫ ꯁꯤꯗ ꯍꯦꯟꯗꯣꯛꯇꯅ ꯅꯪꯒꯤ ꯃꯤꯁꯤꯡꯅ ꯑꯩꯒꯤ ꯍꯤꯡꯆꯥꯕꯁꯤꯡ ꯑꯁꯤꯕꯨ ꯇꯨꯃꯤꯟ ꯇꯨꯃꯤꯟ ꯍꯥꯠꯄ꯫ ꯍꯦ ꯏꯁꯦꯟ ꯈꯦꯝꯆꯥꯟ, ꯅꯪꯒꯤ ꯐꯠꯇꯕ ꯅꯔꯝꯆꯠ, ꯅꯪꯅ ꯁꯥꯟꯅꯔꯤꯕ ꯂꯤꯂꯥ ꯃꯌꯥꯝ ꯑꯗꯨ ꯍꯧꯖꯤꯛ ꯅꯪꯒꯤ ꯃꯤꯌꯥꯝꯗ ꯍꯥꯏꯗꯣꯛꯎꯔꯥ? ꯑꯩꯅ ꯅꯪꯒꯤ ꯃꯔꯝꯗ ꯍꯥꯏꯗꯣꯛꯂꯒ ꯅꯣꯏ ꯃꯁꯦꯟ ꯑꯃꯒ ꯑꯃꯒ ꯐꯨꯅꯔꯤꯉꯩ, ꯍꯥꯠꯅꯔꯤꯉꯩꯗ ꯑꯩꯁꯨ ꯑꯩꯒꯤ ꯌꯥꯝꯂꯕ ꯍꯤꯡꯆꯥꯕ ꯃꯌꯥꯝ ꯑꯁꯤ ꯈꯨꯠꯂꯥꯏ ꯄꯥꯏꯗꯨꯅ ꯇꯝꯄꯥꯛꯇ ꯀꯨꯝꯊꯔꯛꯂꯒ ꯅꯣꯏꯕꯨ ꯇꯨꯝꯅ ꯍꯥꯠꯂꯒ ꯆꯥꯊꯣꯛꯎ ꯍꯥꯏꯕ꯭ꯔꯥ? ꯑꯦ, ꯃꯁꯤ ꯌꯥꯏꯅꯦ꯫ ꯑꯩꯗꯤ ꯅꯣꯡꯃꯇꯕꯨ ꯈꯜꯂꯨꯗꯦꯅꯦ꯫ ꯀꯔꯤꯅꯣꯗ ꯏꯕꯥꯏ, ꯅꯪꯁꯨ ꯄꯪꯍꯥꯏꯗ ꯍꯦꯛꯇ ꯍꯥꯏꯔꯤ꯫ ꯑꯗꯨꯒ ꯀꯥꯏꯗ ꯌꯥꯔꯤꯅꯣ? ꯑꯗꯨꯅ ꯍꯦꯟꯅ ꯏꯕꯥꯏꯗ ꯍꯦꯟꯅ ꯑꯋꯥꯐꯝꯗ ꯇꯥꯗꯧꯔꯤꯕꯅꯤꯅꯦ꯫ ꯑꯩꯅ ꯃꯅꯨꯡꯗ ꯏꯕꯥꯏꯒꯤ ꯐꯩꯒꯥꯛ ꯐꯩꯅ ꯂꯦꯞꯄꯒꯤ ꯏꯕꯥꯏꯍꯣꯏ ꯆꯤꯡꯗ ꯂꯝꯕꯤ ꯊꯣꯡ ꯁꯦꯝꯗꯅ ꯅꯨꯡꯉꯥꯏꯅ ꯂꯩꯕ ꯐꯪꯂꯤꯕꯅꯤꯅꯦ꯫ ꯁꯤꯗꯩ ꯍꯦꯟꯗꯣꯛꯇꯅ ꯏꯕꯥꯏꯒꯤ ꯍꯤꯡꯆꯥꯕꯁꯤꯡꯗꯨ ꯇꯝꯄꯥꯛꯇ ꯀꯨꯝꯃꯛꯄ ꯐꯥꯎꯕ ꯑꯩꯒꯤ ꯃꯤꯌꯥꯝꯅ ꯀꯔꯤꯃꯠꯇ ꯇꯧꯕꯤꯗ꯭ꯔꯤꯕꯗꯨꯅꯤ꯫ ꯑꯗꯨꯒ ꯑꯩꯒꯤ ꯃꯤꯗꯤ ꯍꯧꯖꯤꯛ ꯐꯥꯎꯕ ꯏꯁꯥꯒꯤ ꯏꯔꯝꯗꯝ ꯆꯤꯡꯗ ꯐꯥꯎꯕ ꯀꯥꯕ ꯆꯠꯄ ꯉꯝꯗ꯭ꯔꯤꯕꯁꯤꯅꯤ꯫ ꯁꯣꯏꯗꯅ ꯍꯦꯛ ꯆꯠꯂꯨꯔꯒꯅ ꯅꯣꯏꯅ ꯐꯥꯔꯒ ꯍꯦꯛꯇ ꯍꯥꯠꯂꯒ ꯆꯥꯕꯤꯈꯤꯔꯣ꯫ ꯃꯗꯨꯗ ꯊꯣꯛꯂꯛꯄ ꯂꯩꯕꯥꯛ ꯏꯔꯥꯡꯗꯨ ꯑꯩꯅ ꯇꯥꯠ ꯄꯥꯠ ꯈꯗ꯭ꯔꯛ ꯃꯗ꯭ꯔꯛ ꯇꯧꯗꯨꯅ ꯂꯣꯏꯁꯤꯟꯅꯕ ꯍꯣꯠꯅꯕꯗ ꯀꯌꯥꯝ ꯋꯥꯏ ꯍꯥꯏꯕ ꯏꯕꯥꯏ ꯅꯪꯗꯤ ꯈꯪꯂꯝꯃꯣꯏꯗꯣ꯫ ꯑꯦ, ꯅꯪꯒꯤ ꯋꯥꯗꯣ ꯑꯩ ꯇꯥꯅꯤꯡꯗꯦ, ꯏꯁꯦꯟ꯫ ꯑꯗꯨꯒ ꯇꯝꯄꯥꯛꯀꯤ ꯃꯤ ꯑꯃꯠꯇ ꯆꯤꯡꯗ ꯂꯥꯛꯄ ꯌꯥꯔꯣꯏ꯫ ꯍꯨꯏ ꯑꯣꯏꯔꯁꯨ ꯇꯝꯄꯥꯛꯀꯤ ꯑꯣꯏꯔꯗꯤ ꯍꯥꯠꯂꯒ ꯆꯥꯒꯅꯤ꯫ ꯑꯗꯨꯒ ꯏꯁꯦꯟ ꯅꯪꯁꯨ ꯑꯩꯒꯤ ꯑꯄꯥꯝꯕꯁꯤ ꯄꯤꯗ꯭ꯔꯕꯗꯤ ꯅꯪꯁꯨ ꯍꯥꯠꯂꯒ ꯆꯥꯒꯅꯤ꯫ ꯑꯩ ꯍꯥꯠꯂꯒ ꯆꯥꯔꯗꯤ ꯅꯆꯟꯅꯨꯄꯤꯁꯤꯡꯁꯦ ꯂꯨꯈ꯭ꯔꯥꯕꯤ ꯂꯣꯏ ꯑꯣꯏꯍꯧꯔꯅꯤ꯫ ꯏꯆꯥꯁꯤꯡꯁꯤꯁꯨ ꯃꯄꯥ ꯂꯩꯇꯕ ꯃꯆꯥ ꯉꯥꯛꯇ ꯑꯣꯏꯍꯧꯔꯅꯤꯅꯦ, ꯏꯕꯥꯏ ꯊꯣꯡꯅꯥꯎ꯫ ꯑꯗꯨꯒꯤꯗꯃꯛꯇ ꯅꯪꯅ ꯋꯥꯕꯤꯒꯅꯨꯅꯦ꯫ ꯅꯪ ꯁꯤꯈ꯭ꯔꯁꯨ ꯑꯩꯒꯤ ꯏꯆꯟꯅꯨꯄꯤꯁꯤꯡꯁꯤꯗꯤ ꯃꯋꯥ ꯄꯪꯅꯥꯏꯗ ꯑꯗꯨꯝ ꯅꯥꯏꯅꯤꯅꯦ꯫ ꯑꯗꯨꯒ ꯅꯪꯒꯤ ꯅꯆꯥꯁꯤꯡꯁꯤꯅ ꯑꯩꯅ ꯌꯥꯝꯅ ꯐꯠꯇꯕ ꯍꯤꯡꯆꯥꯕꯁꯤꯡꯒꯤ ꯂꯝꯆꯠ ꯍꯦꯟꯅ ꯇꯝꯍꯟꯗꯨꯅ ꯅꯪꯒꯤ ꯇꯝꯄꯥꯛꯇ ꯀꯨꯝꯊꯍꯜꯂꯒ ꯅꯪꯒꯤ ꯇꯝꯄꯥꯛꯀꯤ ꯅꯇꯨ ꯃꯌꯥꯝꯗꯨꯒꯤ ꯅꯆꯥꯁꯤꯡꯗꯨ ꯂꯣꯏꯅ ꯍꯥꯠꯍꯟꯒꯅꯤ꯫ ꯑꯗꯨꯅ ꯅꯪ ꯃꯨꯟꯅ ꯈꯜꯂꯨ, ꯏꯁꯦꯟ ꯈꯦꯝꯆꯥꯟ꯫ ꯑꯩꯒꯤ ꯑꯄꯥꯝꯕꯁꯤ ꯀꯔꯤ ꯅꯨꯃꯤꯠꯇ ꯂꯩꯕꯥꯛ ꯃꯤꯌꯥꯝꯗ ꯈꯪꯍꯟꯗꯨꯅ ꯄꯤꯒꯅꯤ ꯍꯥꯏꯕꯗꯣ꯫ ꯉꯥꯏꯈꯣꯅꯦ, ꯅꯪꯒꯤ ꯑꯄꯥꯝꯕ ꯍꯥꯏꯁꯦ ꯀꯔꯤꯅꯣ? ꯍꯤꯡꯆꯥꯕ ꯊꯧꯅꯥꯎꯗꯨ ꯌꯥꯝ ꯁꯥꯎꯅ, ꯑꯩꯒꯤ ꯑꯄꯥꯝꯕꯁꯤ ꯀꯔꯤꯅꯣ ꯍꯥꯏꯅ ꯍꯪꯂꯤꯁꯤꯅꯗꯤ ꯅꯪ ꯑꯩꯒꯤ ꯑꯄꯥꯝꯕ ꯄꯨꯝꯕ ꯂꯣꯏꯅ ꯀꯥꯎꯔꯦ ꯅꯠꯇ꯭ꯔꯥ, ꯈꯦꯝꯆꯥꯟ? ꯀꯥꯎꯕꯨꯗꯤ ꯀꯥꯎꯗꯦꯗ ꯏꯕꯥꯏ꯫ ꯏꯕꯥꯏ ꯀꯥꯎꯔꯝꯃꯗ꯭ꯔꯅ ꯁꯨꯝ ꯍꯪꯕꯅꯤ꯫ ꯑꯩꯗꯤ ꯀꯔꯤꯒꯤ ꯀꯥꯎꯗꯣꯏꯕ? ꯑꯩꯗꯤ ꯀꯥꯎꯗꯦ, ꯀꯥꯎꯁꯨ ꯀꯥꯎꯔꯣꯏ꯫ ꯑꯗꯨꯗꯤ ꯅꯪꯒꯤ ꯑꯄꯥꯝꯕꯗꯣ ꯑꯃꯨꯛꯇ ꯍꯥꯏꯌꯨ ꯏꯕꯥꯏ, ꯑꯩ ꯏꯔꯒ ꯄꯨꯈꯤꯒꯦ꯫ ꯑꯗꯨꯗꯤ ꯃꯨꯟꯅ ꯇꯥꯎ꯫ ꯂꯩꯕꯥꯛ ꯑꯁꯤꯗ ꯂꯩꯔꯤꯕ ꯆꯤꯡꯒꯤ ꯁꯔꯨꯛꯈꯩꯁꯦ ꯑꯩꯒꯤ ꯍꯤꯡꯆꯥꯕ ꯂꯩꯕꯥꯛ ꯍꯥꯏꯅ ꯑꯩꯉꯣꯟꯗ ꯄꯤꯕ, ꯑꯗꯨꯒ ꯑꯩꯒꯤ ꯆꯤꯡꯁꯤꯡ ꯑꯁꯤꯗ ꯀꯥꯡꯂꯨꯞ ꯑꯃꯠꯇ ꯂꯩꯕ ꯌꯥꯗꯕ, ꯐꯥꯎꯔꯒ ꯆꯠꯄ ꯐꯥꯎꯕ ꯌꯥꯗꯕ, ꯆꯠꯂꯒꯅ ꯑꯩꯈꯣꯏꯗ ꯁꯅꯥ ꯅꯠꯇ꯭ꯔꯒ ꯍꯋꯥꯏ ꯆꯦꯡꯋꯥꯏ ꯐꯧꯅꯆꯤꯡꯕ ꯄꯤꯒꯗꯕ꯫ ꯑꯗꯨꯒ ꯌꯥꯔꯦ, ꯌꯥꯔꯦ ꯏꯕꯥꯏ, ꯏꯕꯥꯏꯅ ꯄꯥꯝꯂꯤꯕꯁꯤꯡꯗꯣ ꯑꯩ ꯋꯥꯈꯜ ꯂꯣꯏꯅ ꯇꯥꯔꯦ꯫ ꯑꯗꯨꯕꯨ ꯏꯕꯥꯏ, ꯆꯤꯡ ꯑꯁꯤꯗ ꯈꯨꯟꯗꯥꯔꯤꯕꯁꯤꯡꯁꯤꯗꯤ ꯀꯥꯡꯂꯨꯞ ꯌꯥꯝꯃꯤ꯫ ꯑꯩꯈꯣꯏꯒꯁꯨ ꯅꯨꯡꯁꯤ ꯆꯥꯟꯅꯅ ꯂꯩꯃꯤꯟꯅꯕ ꯇꯥꯏꯕꯪ ꯃꯤ ꯉꯥꯛꯇꯅꯤꯅꯦ꯫ ꯏꯕꯥꯏ ꯍꯣꯏꯒꯨꯝꯕ ꯍꯤꯡꯆꯥꯕ ꯑꯃꯠꯇ ꯅꯠꯇꯦꯅꯦ꯫ ꯑꯗꯨꯅ ꯀꯔꯤꯒꯨꯝꯕ ꯆꯤꯡꯒꯤ ꯂꯝꯁꯤꯡꯁꯤ ꯏꯕꯥꯏꯗ ꯂꯣꯏꯅ ꯄꯤꯈ꯭ꯔꯕꯗꯤ ꯑꯩꯗꯤ ꯃꯤꯌꯥꯝ ꯆꯪꯗꯅ ꯁꯣꯏꯗꯅ ꯍꯥꯠꯈꯤꯕ ꯇꯥꯔꯦꯅꯦ꯫ ꯑꯗꯨꯒ ꯑꯩꯗꯤ ꯍꯧꯖꯤꯛ ꯁꯤꯅꯤꯡꯗ꯭ꯔꯤ꯫ ꯅꯤꯡꯊꯧ ꯑꯣꯏꯕꯁꯤ ꯌꯥꯝꯅ ꯅꯨꯡꯉꯥꯏꯅꯤ ꯏꯕꯥꯏ꯫ ꯍꯩ! ꯑꯩ ꯅꯪꯒꯤ ꯋꯥꯗꯨ ꯇꯥꯅꯤꯡꯗꯦ꯫ ꯑꯗꯨꯒ ꯆꯤꯡ ꯑꯁꯤꯗ ꯈꯨꯟꯗꯥꯔꯤꯕ ꯀꯥꯡꯂꯨꯞ ꯃꯆꯥ ꯃꯆꯥꯁꯤꯡꯁꯤꯗꯤ ꯑꯩꯅ ꯇꯞꯅ ꯇꯞꯅ ꯂꯣꯏꯅ ꯆꯥꯊꯣꯛꯄ ꯌꯥꯏꯅꯦ꯫ ꯍꯣꯏ, ꯃꯤ ꯃꯁꯤꯡ ꯌꯥꯝꯕ ꯈꯔ ꯇꯝꯊꯤꯕ ꯀꯥꯡꯂꯨꯞ ꯑꯃꯕꯨꯗꯤ ꯂꯩꯔꯤ꯫ ꯑꯗꯣ ꯃꯣꯏꯁꯨ ꯏꯁꯦꯟꯅ ꯑꯩꯒꯤ ꯃꯤꯆꯪ ꯆꯪꯕꯤꯔꯕꯗꯤ ꯃꯣꯏꯕꯨ ꯑꯩꯅ ꯍꯥꯠꯇꯨꯅ ꯂꯣꯏꯅ ꯆꯥꯊꯣꯛꯄ ꯌꯥꯏꯅꯦ꯫ ꯑꯗꯨ ꯑꯣꯏꯔꯕꯗꯤ ꯇꯝꯄꯥꯛꯅ ꯏꯁꯦꯟ ꯅꯪꯅ ꯅꯤꯡꯊꯧ ꯑꯣꯏꯔꯒ ꯆꯤꯡꯗ ꯍꯤꯡꯆꯥꯕ ꯊꯧꯅꯥꯎ ꯑꯩꯅ ꯅꯤꯡꯊꯧ ꯑꯣꯏꯅ ꯄꯥꯟꯗꯨꯅ ꯅꯨꯡꯉꯥꯏꯅ ꯂꯩꯕ ꯌꯥꯔꯦꯅꯦ ꯏꯁꯦꯟ꯫ ꯑꯗꯨꯒ ꯅꯣꯏꯗꯤ ꯑꯉꯥꯡ ꯑꯃ ꯑꯅꯤꯈꯛ ꯄꯣꯛꯂꯒ ꯑꯁꯤꯡꯕ ꯁꯥꯔꯤꯉꯩꯗ ꯑꯩꯒꯤ ꯍꯤꯡꯆꯥꯕꯁꯤꯡꯅ ꯑꯉꯥꯡ 5, 10 ꯄꯣꯛꯇꯨꯅ ꯍꯌꯦꯡ ꯑꯩꯅ ꯅꯣꯏꯗꯒꯤ ꯃꯤ ꯃꯌꯥꯝ ꯑꯃ ꯌꯥꯝꯂꯕ ꯃꯇꯝꯗ ꯅꯣꯏꯕꯨ ꯑꯃꯨꯛ ꯇꯨꯝꯅ ꯍꯥꯠꯀꯅꯤ꯫ ꯑꯗꯨꯒ ꯇꯝꯄꯥꯛꯁꯨ ꯅꯔꯣꯜꯁꯨ ꯃꯨꯟꯗꯨꯅ ꯑꯩꯈꯣꯏ ꯍꯤꯡꯆꯥꯕ ꯈꯛꯇ ꯂꯩꯕꯥꯛ ꯑꯁꯤꯗ ꯅꯨꯡꯉꯥꯏꯅ ꯂꯩꯕ ꯌꯥꯔꯦꯅꯦ꯫ ꯀꯔꯤꯅꯣ ꯏꯕꯥꯏꯅ ꯍꯧꯖꯤꯛ ꯑꯔꯣꯏꯕꯗ ꯋꯥ ꯈꯔ ꯍꯥꯏꯔꯒ ꯅꯣꯛꯂꯤꯕꯗꯨꯅ? ꯅꯣꯛꯎ, ꯅꯣꯛꯎ꯫ ꯐꯪꯅꯤ ꯐꯪꯂꯣꯏ ꯈꯪꯗ꯭ꯔꯤꯕ ꯅꯪꯒꯤ ꯃꯪꯂꯥꯟꯗꯨ ꯌꯦꯡꯂꯒ꯫ ꯑꯗꯨꯒ ꯑꯩꯗꯤ ꯅꯣꯏ ꯍꯤꯡꯆꯥꯕꯁꯤꯡꯒꯤ ꯃꯁꯛ ꯃꯇꯧ ꯐꯖꯕꯤ, ꯋꯥꯡ ꯆꯥꯎꯕꯤ ꯍꯤꯡꯆꯥꯕꯤ ꯂꯩꯁꯥꯕꯤꯁꯤꯡꯁꯦ ꯂꯧꯔꯒ ꯏꯇꯨ ꯑꯣꯏꯍꯧꯕꯁꯤꯅꯤ ꯑꯩꯅ ꯈꯜꯂꯤꯕ꯫ ꯅꯣꯛꯎ, ꯅꯣꯛꯎ꯫ ꯃꯥꯅ ꯅꯣꯛꯂꯤꯕꯁꯤꯅ ꯀꯔꯤꯒꯤꯅꯣ? ꯍꯦ ꯏꯁꯦꯟ ꯅꯨꯄꯥ, ꯅꯪꯅ ꯇꯝꯄꯥꯛꯇ ꯍꯟꯈꯤꯕꯗ ꯑꯩꯒꯤ ꯍꯤꯡꯆꯥꯕ ꯅꯍꯥ ꯈꯔ ꯄꯨꯈꯣ꯫ ꯑꯗꯨꯒ ꯀꯣꯅꯨꯡꯗ ꯂꯥꯟꯃꯤ ꯑꯣꯏꯍꯟꯗꯨꯅ ꯊꯝꯃꯨ꯫ ꯑꯗꯨꯒ ꯃꯊꯪ ꯑꯃꯨꯛ ꯂꯥꯛꯄꯗ ꯑꯩꯒꯤ ꯍꯤꯡꯆꯥꯕ ꯅꯍꯥ ꯈꯔꯒ ꯑꯃꯨꯛ ꯄꯨꯈꯣ꯫ ꯁꯨꯃꯥꯏꯅ ꯇꯞꯅ ꯇꯞꯅ ꯇꯧꯔꯒ ꯅꯪꯒꯤ ꯂꯥꯟꯃꯤꯁꯤꯡꯗꯣ ꯑꯩꯒꯤ ꯍꯤꯡꯆꯥꯕꯅ ꯉꯥꯛꯇ ꯑꯣꯏꯍꯜꯂꯨ꯫ ꯃꯗꯨ ꯑꯣꯏꯔꯕꯗꯤ ꯍꯌꯦꯡ ꯅꯉꯣꯟꯗ ꯅꯪꯒꯤ ꯃꯤꯅ ꯂꯥꯟꯗꯥꯔꯛꯄꯗ ꯃꯤꯅꯨꯡꯁꯤ ꯂꯩꯇꯅ ꯅꯪꯒꯤ ꯃꯤꯁꯤꯡꯗꯨ ꯍꯥꯠꯄ ꯌꯥꯔꯤꯗꯅ꯫ ꯅꯪꯒꯤ ꯃꯤꯌꯥꯝꯅ ꯂꯥꯟꯃꯤ ꯁꯨꯝ ꯑꯣꯏꯔꯒ ꯂꯩꯔꯗꯤ ꯍꯌꯦꯡ ꯂꯩꯕꯥꯛ ꯏꯔꯥꯡ ꯂꯥꯛꯄꯗ ꯅꯪꯒꯤ ꯂꯥꯟꯃꯤꯁꯤꯡꯗꯣ ꯅꯉꯣꯟꯗ ꯑꯣꯟꯁꯤꯜꯂꯛꯀꯅꯤ꯫ ꯃꯔꯝꯗꯤ ꯏꯔꯥꯡ ꯍꯧꯔꯛꯀꯗꯧꯔꯤꯕ ꯃꯃꯥ ꯃꯄꯥ, ꯃꯆꯦ ꯃꯆꯟ, ꯃꯌꯥꯝꯕ ꯃꯅꯥꯎꯁꯤꯡꯗꯣ ꯅꯪꯒꯤ ꯃꯤꯌꯥꯝꯅ ꯂꯥꯟꯃꯤ ꯁꯨꯝ ꯑꯣꯏꯔꯒ ꯂꯩꯔꯗꯤ ꯍꯌꯦꯡ ꯂꯩꯕꯥꯛ ꯏꯔꯥꯡ ꯂꯥꯛꯄꯗ ꯅꯪꯒꯤ ꯂꯥꯟꯃꯤꯁꯤꯡꯗꯣ ꯅꯉꯣꯟꯗ ꯑꯣꯟꯁꯤꯜꯂꯛꯀꯅꯤ꯫ ꯃꯔꯝꯗꯤ ꯏꯔꯥꯡ ꯍꯧꯔꯛꯀꯗꯧꯔꯤꯕ ꯃꯃꯥ ꯃꯄꯥ, ꯃꯆꯦ ꯃꯆꯟ, ꯃꯌꯥꯝꯕ ꯃꯅꯥꯎꯁꯤꯡꯗꯣ ꯅꯪꯒꯤ ꯍꯧꯖꯤꯛ ꯂꯩꯔꯤꯕ ꯂꯥꯟꯃꯤꯁꯤꯡꯗꯨꯒꯤ ꯏꯃꯨꯡ ꯃꯅꯨꯡ ꯉꯥꯛꯇꯅꯤꯅꯦ꯫ ꯑꯗꯨꯅ ꯑꯩꯒꯤ ꯍꯤꯡꯆꯥꯕꯁꯤꯡ ꯑꯁꯤꯅ ꯅꯪꯒꯤ ꯂꯥꯟꯃꯤ ꯑꯣꯏꯔꯗꯤ ꯍꯌꯦꯡ ꯅꯪꯒꯤ ꯃꯊꯛꯇ ꯏꯔꯥꯡ ꯍꯧꯔꯛꯄ ꯃꯤꯌꯥꯝ ꯑꯗꯨ ꯃꯤꯅꯨꯡꯁꯤ ꯂꯩꯇꯅ ꯑꯩꯒꯤ ꯍꯤꯡꯆꯥꯕ ꯂꯥꯟꯃꯤꯁꯤꯡ ꯑꯁꯤꯅ ꯍꯥꯠꯄ ꯌꯥꯔꯦꯗꯅ꯫ ꯍꯣꯏꯅꯦ, ꯃꯗꯨꯃꯗꯤ ꯑꯩꯁꯨ ꯉꯍꯥꯟꯈꯩꯕꯨ ꯈꯜꯂꯨꯗꯦꯅꯦ꯫ ꯍꯣꯏ, ꯍꯣꯏ, ꯑꯗꯨꯗꯤ ꯑꯩꯒꯤ ꯀꯣꯅꯨꯡ ꯂꯥꯟꯃꯤ ꯑꯣꯏꯅꯕ ꯍꯤꯡꯆꯥꯕ ꯈꯔ ꯑꯩ ꯄꯨꯈ꯭ꯔꯒꯦ꯫ ꯑꯗꯣ ꯏꯔꯥꯡ ꯃꯆꯥ ꯑꯃꯗꯤ ꯁꯣꯏꯗꯅ ꯊꯣꯛꯂꯅꯤ꯫ ꯏꯔꯥꯡ ꯃꯥꯏꯀꯩ ꯆꯨꯝꯅ ꯏꯔꯥꯡ ꯅꯦꯝꯊꯍꯟꯕꯗꯤ ꯅꯪ ꯌꯥꯝꯅ ꯍꯩꯕꯗꯥꯏꯅꯦ, ꯏꯁꯦꯟ ꯈꯦꯝꯆꯥꯟ? ꯑꯗꯨꯕꯨꯗꯤ ꯅꯤꯡꯊꯧ ꯈꯦꯝꯆꯥꯟꯅꯤ ꯀꯩꯅꯣ꯫ ꯃꯃꯥꯡꯗꯁꯨ ꯏꯕꯥꯏꯒꯤ ꯍꯤꯡꯆꯥꯕ ꯂꯥꯟꯃꯤꯁꯤꯡꯅ ꯑꯩꯒꯤ ꯇꯝꯄꯥꯛꯀꯤ ꯂꯧ ꯎꯗꯨꯅ ꯊꯕꯛ ꯁꯨꯖꯗꯨꯅ ꯏꯃꯨꯡꯗ ꯇꯨꯝꯗꯨꯅ ꯂꯩꯖꯕ ꯃꯤ ꯍꯥꯠꯄ ꯀꯌꯥꯗ ꯅꯣꯏ ꯑꯃꯠꯇ ꯁꯣꯛꯍꯟꯗꯅ ꯑꯩꯅ ꯉꯥꯛ ꯁꯦꯜꯂꯒ ꯑꯆꯨꯝꯕ ꯄꯥꯝꯕ ꯃꯤꯌꯥꯝꯅ ꯏꯔꯥꯡ ꯍꯧꯔꯛꯄ ꯃꯇꯝꯗ ꯑꯩꯒꯤ ꯃꯆꯨꯝ ꯆꯥꯕ ꯃꯕꯨꯛ ꯐꯠꯇꯕ, ꯇꯨꯡꯒꯤ ꯃꯆꯥ ꯃꯁꯨ ꯀꯔꯤ ꯑꯣꯏꯍꯧꯅꯤ ꯈꯪꯗꯕ ꯐꯠꯇꯕ ꯃꯤꯁꯤꯡꯗꯨ ꯊꯥꯖꯤꯜꯂꯒ ꯑꯩꯈꯣꯏ ꯃꯁꯦꯟ ꯑꯣꯏꯅ ꯈꯠꯅꯍꯜꯂꯒ, ꯁꯥꯎꯅꯍꯜꯂꯒ, ꯐꯨꯅꯍꯜꯂꯒ ꯏꯔꯥꯡ ꯂꯣꯏꯁꯤꯟꯍꯟꯈ꯭ꯔꯤꯕꯗꯨꯗꯤ꯫ ꯃꯗꯨꯗ ꯂꯝ ꯍꯦꯟꯗ ꯍꯦꯜꯂꯛꯂꯒꯅ ꯑꯩꯒꯤ ꯑꯄꯪꯕ ꯂꯥꯟꯃꯤꯁꯤꯡꯗꯨ ꯏꯟꯁꯤꯜꯂꯒ ꯐꯨꯊꯍꯜꯂꯒ ꯂꯣꯏꯔꯦꯗꯅ꯫ ꯏꯁꯦꯟꯒꯤ ꯋꯥꯁꯦ ꯇꯥꯕꯗ ꯌꯥꯝꯅ ꯅꯨꯡꯉꯥꯏ꯫ ꯑꯗꯨꯗꯤ ꯆꯠꯂꯣ, ꯏꯕꯥꯏꯒꯤ ꯑꯄꯥꯝꯕ ꯑꯁꯤ ꯌꯥꯝꯅ ꯊꯨꯅ ꯄꯥꯡꯊꯣꯛꯅꯕ ꯊꯧꯔꯥꯡ ꯇꯧꯔꯨꯔꯣꯅꯦ꯫ ꯍꯣꯏ ꯏꯕꯥꯏ꯫ ꯑꯗꯣ ꯏꯕꯥꯏ, ꯑꯩꯒꯤ ꯅꯨꯄꯤ ꯑꯇꯣꯝꯕꯤꯗꯣ ꯑꯃꯨꯛꯇ ꯎꯅꯔꯝꯕ ꯌꯥꯔꯣꯏꯗ꯭ꯔꯥ? ꯑꯇꯣꯝꯕꯤꯗ ꯅꯠꯇꯦ, ꯂꯣꯏꯅ ꯎꯅꯔꯨꯔꯣꯅꯦ꯫ ꯑꯗꯨꯒ ꯅꯆꯥꯁꯤꯡꯗꯨꯁꯨ ꯀꯣꯅꯨꯡꯗ ꯄꯨꯔꯒ ꯊꯝꯒꯦꯁꯨ ꯊꯝꯃꯨꯔꯣꯅꯦ꯫ ꯅꯨꯄꯤ ꯑꯇꯩꯗꯤ ꯆꯍꯤ ꯂꯤꯔꯦ, ꯃꯁꯛ ꯊꯤꯖꯤꯜꯂꯦ꯫ ꯑꯇꯣꯝꯕꯤꯇꯪ ꯎꯅꯔꯝꯒꯦ꯫ ꯑꯗꯨꯒ ꯏꯕꯥꯏ, ꯑꯉꯥꯡꯁꯤꯡꯗꯣ ꯃꯇꯝ ꯈꯔ ꯏꯕꯥꯏꯒꯤꯗ ꯊꯝꯕꯤꯈꯣꯗ꯫ ꯀꯣꯅꯨꯡꯗ ꯑꯃꯨꯛ ꯄꯨꯔꯒ ꯑꯩꯒꯤ ꯇꯝꯄꯥꯛꯇ ꯂꯣꯟꯅ ꯂꯧꯔꯒ ꯂꯩꯕ ꯏꯇꯨꯁꯤꯡꯗꯨꯅ ꯌꯥ ꯌꯥꯎꯅ ꯂꯥꯎꯔꯛꯂꯕꯗꯤ ꯑꯩ ꯅꯤꯡꯊꯧ ꯐꯝꯗꯒꯤ ꯑꯃꯨꯛ ꯇꯥꯔꯛꯀꯅꯤ꯫ ꯃꯔꯝꯗꯤ ꯑꯩ ꯂꯧꯊꯔꯒ ꯅꯤꯡꯊꯧ ꯑꯣꯏꯒꯦ ꯈꯟꯕ ꯃꯤ ꯌꯥꯝꯅ ꯂꯩꯔꯤ꯫ ꯃꯣꯏꯅꯒ ꯅꯤꯡꯊꯧ ꯑꯣꯏꯈ꯭ꯔꯕꯗꯤ ꯏꯕꯥꯏꯒꯤ ꯑꯄꯥꯝꯕ ꯄꯨꯝꯕ ꯑꯃꯠꯇ ꯐꯪꯗ꯭ꯔꯦ꯫ ꯃꯗꯨꯗꯤ ꯌꯥꯔꯣꯏꯍꯦ꯫ ꯆꯠꯂꯣ, ꯆꯠꯂꯣ꯫ ꯑꯩꯒꯤ ꯏꯆꯟꯅꯨꯄꯤ ꯑꯇꯣꯝꯕꯤꯗꯨꯗꯪ ꯎꯅꯖꯔꯨꯔꯣ꯫ ꯌꯦꯡꯉꯨꯅꯦ, ꯋꯥ ꯍꯥꯏꯕ ꯐꯥꯎꯕ ꯂꯣꯏꯗ꯭ꯔꯤ, ꯆꯦꯟꯕꯅ ꯍꯥꯜꯂꯤꯅꯦ꯫ ꯑꯣꯟꯊꯣꯛꯅ ꯅꯨꯄꯤ ꯆꯣꯞꯄꯤꯗꯀꯣ, ꯏꯁꯦꯟ ꯈꯦꯝꯆꯥ ꯅꯪꯁꯦ꯫ ꯖꯒꯣꯏꯅ ꯃꯔꯣꯜ ꯑꯃ ꯍꯩꯔꯤꯕ, ꯃꯁꯛꯅꯦꯅ ꯀꯩꯅꯣꯒꯤ ꯃꯅꯤꯡ ꯍꯦꯛ ꯃꯥꯜꯂꯗꯅ꯫ ꯑꯁꯨꯝꯅ ꯅꯤꯡꯊꯧ ꯈꯦꯝꯆꯥꯟꯅ ꯃꯥꯒꯤ ꯍꯤꯡꯆꯥꯕꯤ ꯅꯨꯄꯤ ꯑꯇꯣꯝꯕꯤꯒ ꯃꯤꯀꯨꯞ ꯈꯔ ꯎꯅꯔꯕ ꯃꯇꯨꯡ, ꯍꯤꯡꯆꯥꯕ ꯅꯍꯥ ꯈꯔ ꯃꯁꯛ ꯂꯣꯠꯇꯨꯅ ꯀꯣꯅꯨꯡꯗ ꯇꯨꯃꯤꯟꯅ ꯄꯨꯗꯨꯅ ꯑꯃꯨꯛ ꯍꯜꯂꯛꯂꯝꯃꯤ꯫ ꯑꯗꯨꯒ ꯂꯥꯟꯃꯤꯁꯤꯡꯗ ꯍꯤꯡꯆꯥꯕ ꯅꯍꯥꯁꯤꯡ ꯄꯨꯔꯛꯄꯒꯤ ꯃꯔꯝꯗ ꯇꯨꯃꯤꯟꯅ ꯂꯩꯅꯅꯕ ꯆꯥꯅ ꯊꯛꯅꯕ ꯆꯦꯡ ꯆꯥꯛ, ꯃꯐꯤ ꯃꯔꯣꯜ ꯐꯖ ꯐꯖꯕ ꯃꯌꯥꯝ ꯑꯃ ꯅꯤꯡꯊꯧꯅ ꯄꯤꯔꯝꯃꯤ꯫ ꯑꯗꯨꯅ ꯂꯥꯟꯃꯤꯁꯤꯡꯁꯨ ꯃꯁꯥ ꯃꯁꯥꯒꯤ ꯅꯨꯡꯉꯥꯏꯔꯒ ꯂꯣꯏꯔꯦ, ꯃꯇꯨ ꯃꯆꯥ ꯃꯕꯨꯛ ꯊꯜꯂꯒ ꯂꯣꯏꯔꯦ ꯈꯟꯗꯨꯅ ꯇꯨꯃꯤꯟ ꯇꯨꯃꯤꯟꯅ ꯂꯩꯔꯝꯃꯤ꯫ ꯑꯗꯨꯒ ꯃꯣꯏꯒꯤ ꯃꯔꯛꯇ ꯍꯤꯡꯆꯥꯕ ꯅꯍꯥꯁꯤꯡꯗꯨ ꯃꯃꯥꯏ ꯂꯣꯠꯇꯨꯅ ꯇꯥꯏꯕꯪ ꯃꯤ ꯁꯥꯗꯨꯅ ꯀꯣꯅꯨꯡꯒꯤ ꯂꯥꯟꯃꯤ ꯑꯣꯏꯅꯁꯨ ꯂꯩꯔꯝꯃꯤ꯫ ꯊꯥ ꯈꯔꯒꯤ ꯃꯇꯨꯡꯗꯗꯤ ꯍꯤꯡꯆꯥꯕꯁꯤꯡ ꯑꯗꯨ ꯈꯔ ꯈꯔ ꯁꯨꯝ ꯀꯣꯅꯨꯡꯗ ꯄꯨꯔꯛꯇꯨꯅ ꯂꯥꯟꯃꯤ ꯁꯨꯝ ꯑꯣꯏꯍꯟꯕꯗꯩ ꯀꯣꯅꯨꯡꯒꯤ ꯂꯥꯟꯃꯤꯁꯤꯡꯗꯨ ꯍꯤꯡꯆꯥꯕ ꯉꯥꯛꯇ ꯁꯨꯝ ꯉꯥꯏꯁꯤꯜꯂꯛꯂꯝꯃꯤ꯫ ꯑꯗꯨꯒ ꯂꯥꯟꯃꯤ ꯃꯌꯥꯝ ꯃꯔꯛꯇꯁꯨ ꯂꯩꯕꯥꯛꯀꯤ ꯈꯟꯕ ꯃꯤꯑꯣꯏ ꯈꯔ ꯌꯥꯎꯕꯅ ꯂꯩꯕꯥꯛ ꯃꯤꯌꯥꯝꯁꯨ ꯈꯪꯕ ꯁꯨꯝ ꯍꯦꯜꯂꯛꯂꯝꯃꯤ꯫ ꯃꯗꯨꯗ ꯏꯔꯥꯡ ꯍꯦꯛ ꯍꯧꯒꯦ ꯇꯧꯔꯒꯅ ꯅꯤꯡꯊꯧ ꯈꯦꯝꯆꯥꯅ ꯂꯥꯟꯃꯤ ꯊꯥꯗꯣꯛꯇꯨꯅ ꯃꯤ ꯑꯃꯠꯇ ꯌꯨꯝ ꯌꯨꯝꯗꯒꯤ ꯊꯣꯛꯄ ꯌꯥꯍꯟꯗꯕ, ꯂꯝ ꯍꯦꯟꯗꯨꯅ ꯊꯣꯛꯂꯒꯅ ꯁꯤꯕꯒꯤ ꯆꯩꯔꯥꯛ ꯍꯦꯛꯇ ꯄꯤꯕ ꯇꯧꯔꯝꯃꯤ꯫ ꯑꯗꯨꯅ ꯂꯥꯏꯔꯕ, ꯅꯣꯡꯃꯒꯤ ꯁꯨꯔꯒ ꯆꯥꯖꯕ ꯃꯤ ꯑꯅꯝꯕ ꯑꯣꯏꯕꯅ ꯏꯔꯥꯡ ꯍꯧꯔꯕꯁꯨ ꯌꯥꯝ ꯀꯨꯏꯅ ꯍꯧꯕ ꯉꯝꯂꯝꯗꯦ꯫ ꯃꯔꯛꯁꯤꯗ ꯑꯩꯈꯣꯏ ꯃꯁꯦꯟꯁꯤꯗ ꯑꯆꯧꯕ ꯇꯥꯟꯅꯗꯨꯅ ꯀꯥꯡꯂꯨꯞ ꯃꯆꯥ ꯃꯆꯥ ꯁꯦꯝꯗꯨꯅ ꯃꯌꯥꯝ ꯑꯃ ꯊꯣꯛꯂꯛꯄꯅ ꯂꯥꯏꯔꯕ ꯃꯤꯆꯝ ꯃꯤꯌꯥꯝꯗꯗꯤ ꯀꯔꯝꯕ ꯀꯥꯡꯕꯨꯒꯤ ꯃꯤꯗ ꯊꯥꯖꯗꯣꯏꯅꯣ, ꯀꯅꯥꯒꯤ ꯃꯇꯨꯡ ꯏꯟꯗꯣꯏꯅꯣ ꯍꯥꯏꯕ ꯈꯪꯂꯝꯗꯦ꯫ ꯑꯗꯨꯅ ꯍꯦꯟꯅ ꯑꯋꯥꯕ ꯑꯃ ꯍꯥꯏꯕꯗꯨ ꯂꯩꯕꯥꯛ ꯃꯤꯌꯥꯝꯗ ꯑꯣꯏꯔꯝꯃꯤ꯫ ꯃꯁꯤꯒꯤ ꯈꯨꯗꯣꯡꯆꯥꯕ ꯂꯧꯔꯒ ꯅꯤꯡꯊꯧ ꯈꯦꯝꯆꯥꯟꯅ ꯍꯤꯡꯆꯥꯕꯁꯤꯡꯗꯨꯒ ꯃꯥꯟꯅꯔꯒ ꯏꯪ ꯇꯞꯄ ꯂꯩꯕꯥꯛ ꯑꯃ ꯁꯦꯝꯂꯤꯅꯤ ꯍꯥꯏꯖꯤꯟꯗꯨꯅ ꯇꯧꯅꯤꯡꯕꯇ ꯇꯧꯔꯝꯃꯤ꯫ ꯑꯗꯨꯅ ꯅꯣꯡꯃ ꯅꯣꯡꯃꯒꯤ ꯂꯩꯕꯥꯛ ꯑꯁꯤꯗ ꯍꯤꯡꯆꯥꯕꯒꯤ ꯂꯥꯟꯃꯤꯁꯤꯡꯅ ꯅꯨꯃꯤꯗꯥꯡꯗ ꯇꯨꯃꯤꯟ ꯇꯨꯃꯤꯟ ꯇꯝꯄꯥꯛꯇ ꯀꯨꯝꯂꯛꯇꯨꯅ ꯃꯤ ꯀꯌꯥ ꯐꯥꯔꯒ ꯄꯨꯈꯤꯕ, ꯑꯗꯨꯒ ꯂꯩꯕꯥꯛ ꯑꯁꯤꯒꯤ ꯋꯥꯈꯜ ꯇꯥꯗꯕ ꯃꯃꯥ ꯃꯄꯥ ꯀꯌꯥ, ꯄꯥꯈꯪ ꯂꯩꯁꯥꯕꯤꯁꯤꯡꯁꯤꯅ ꯍꯔꯥꯎ ꯀꯨꯝꯍꯩꯗ ꯂꯨꯞꯇꯨꯅ ꯂꯩꯔꯤꯉꯩꯗ, ꯍꯤꯡꯆꯥꯕꯁꯤꯡꯅ ꯇꯥꯟꯖꯥ ꯌꯦꯡꯗꯨꯅ ꯃꯤꯑꯣꯏ ꯀꯌꯥ ꯐꯥꯔ ꯐꯥꯔꯒ ꯆꯥꯊꯣꯛꯈꯤꯕ ꯑꯃꯗꯤ ꯇꯞꯅ ꯇꯞꯅ ꯇꯝꯄꯥꯛꯀꯤ ꯂꯝꯁꯨ ꯍꯤꯡꯆꯥꯕꯁꯤꯡꯁꯤꯅ ꯂꯧꯁꯤꯟꯈꯤꯕ ꯇꯧꯔꯝꯃꯤ꯫ ꯃꯁꯤꯗ ꯑꯆꯨꯝꯕ ꯄꯥꯝꯕ, ꯃꯔꯩꯕꯥꯛ ꯀꯟꯕ ꯏꯃꯥ ꯑꯃꯗꯤ ꯅꯍꯥꯁꯤꯡꯁꯤꯅ ꯏꯔꯥꯡ ꯍꯦꯛ ꯍꯧꯔꯒꯅ ꯅꯤꯡꯊꯧ ꯈꯦꯝꯆꯥꯟꯒꯤ ꯑꯔꯦꯝ ꯑꯄꯥ ꯄꯤꯖꯗꯨꯅ ꯌꯣꯛꯂꯒ ꯊꯝꯕ ꯂꯥꯟꯃꯤꯁꯤꯡꯅ ꯐꯨꯕ ꯍꯥꯠꯄ ꯑꯃꯨꯛ ꯇꯧꯕꯤꯔꯝꯃꯤ꯫ ꯑꯗꯨꯅ ꯅꯣꯡꯃꯗꯤ ꯂꯨꯆꯤꯡꯕ ꯀꯣꯔꯧꯒ ꯂꯣꯌꯥꯒꯗꯨ ꯑꯔꯣꯟꯕ ꯃꯐꯝ ꯑꯃꯗ ꯇꯨꯃꯤꯟꯅ ꯎꯅꯔꯝꯃꯤ꯫ ꯀꯣꯔꯧ, ꯏꯕꯥꯅꯤꯕꯨ ꯃꯐꯝ ꯃꯇꯝ ꯆꯥꯕ ꯁꯨꯝ ꯌꯦꯡꯗꯨꯅ ꯂꯩꯔꯤꯉꯩꯗ ꯏꯃꯥ ꯂꯩꯕꯥꯛꯁꯤꯗꯤ ꯍꯤꯡꯆꯥꯕꯁꯤꯡꯅ ꯌꯣꯠꯈꯤꯗꯧꯔꯤꯅꯦ꯫ ꯅꯠꯇꯦ, ꯏꯕꯥꯅꯤꯕꯨ ꯁꯨꯝ ꯌꯦꯡꯂꯒ ꯃꯇꯥꯡ ꯆꯥꯕ ꯃꯇꯥꯡ ꯆꯥꯕ ꯁꯨꯝ ꯉꯥꯏꯗꯨꯅ ꯂꯩꯔꯁꯤ ꯍꯥꯏꯕ꯭ꯔꯥ? ꯍꯧꯖꯤꯛ ꯑꯩꯈꯣꯏꯒꯤ ꯏꯃꯥ ꯂꯩꯕꯥꯛꯁꯦ ꯌꯥꯝꯅ ꯋꯥꯔꯕꯅꯦ꯫ ꯑꯗꯨꯒ ꯑꯩꯈꯣꯏꯒꯤ ꯃꯤꯌꯥꯝ ꯑꯁꯤꯁꯨ ꯋꯥꯕꯗ ꯈꯝ ꯊꯦꯡꯂꯕꯅꯦ꯫ ꯈꯔꯒ ꯋꯥꯈꯤꯁꯅꯨ, ꯈꯔꯒ ꯁꯤꯈꯤꯁꯅꯨꯗ ꯃꯔꯨꯞ ꯂꯣꯌꯥ꯫ ꯂꯩꯕꯥꯛ ꯑꯁꯤꯒꯤ ꯑꯁꯨꯛ ꯂꯨꯔꯕ ꯂꯥꯟꯐꯝ ꯑꯁꯤꯗ ꯍꯔꯥꯎ ꯀꯨꯝꯍꯩꯗ ꯆꯥꯛꯆꯥ ꯍꯩꯖꯥꯟꯅꯕꯗ ꯂꯨꯞꯇꯨꯅ ꯂꯣꯏ ꯂꯩꯅꯩ꯫ ꯃꯃꯥ ꯃꯄꯥꯁꯤꯡꯁꯤꯁꯨ ꯃꯆꯥ ꯃꯁꯨꯁꯤꯡꯁꯦ ꯋꯥꯔꯛꯄꯒꯤ ꯃꯍꯨꯠꯇ ꯃꯆꯥꯒꯤ ꯏꯔꯥꯡꯗ ꯑꯣꯏꯅ ꯌꯥꯎꯁꯤꯟꯗꯅ ꯁꯦꯟꯅꯗꯅ ꯂꯩꯅꯩ꯫ ꯑꯗꯨꯒ ꯌꯦꯡꯉꯨ ꯃꯔꯨꯞ, ꯑꯩꯈꯣꯏꯒꯤ ꯂꯩꯕꯥꯛ ꯑꯁꯤꯗ ꯆꯥꯎꯖꯅꯤꯡꯕ, ꯅꯤꯡꯊꯧ ꯁꯥꯖꯅꯤꯡꯕ, ꯑꯃꯅ ꯑꯃ ꯍꯥꯏꯕ ꯇꯧꯕꯗ ꯆꯤꯟꯁꯤꯟꯗꯨꯅ ꯌꯥꯎꯕꯤꯕꯒꯤ ꯃꯍꯨꯠꯇ ꯆꯤꯡꯊꯗꯧꯒꯤ, ꯏꯟꯊꯨꯗꯧꯒꯤ ꯊꯣꯛꯂꯛꯄ ꯃꯤ ꯀꯥꯡꯕꯨ ꯃꯌꯥꯝꯁꯦ, ꯃꯁꯤꯗ ꯑꯃꯨꯛ ꯃꯁꯥꯒꯤ ꯃꯤꯡꯆꯠ ꯇꯥꯟꯕ, ꯃꯃꯥ ꯂꯩꯕꯥꯛ ꯅꯤꯡꯕ ꯁꯥꯕ ꯃꯤ ꯃꯌꯥꯝ ꯑꯃꯁꯨ ꯌꯥꯎꯔꯤꯕꯅꯤ꯫ ꯃꯣꯏꯁꯤꯅ ꯍꯌꯦꯡ ꯂꯥꯟꯒꯤ ꯃꯇꯝꯗꯗꯤ ꯑꯃꯠꯇ ꯎꯔꯣꯏ, ꯑꯃꯠꯇ ꯊꯣꯛꯂꯣꯏ꯫ ꯃꯁꯤꯗꯅꯤ ꯑꯩꯅ ꯏꯈꯨꯠꯇ ꯈꯨꯠꯂꯥꯏ ꯄꯥꯏꯔꯒ ꯌꯦꯛꯅꯕ ꯍꯥꯠꯇꯨꯅ ꯏꯔꯝꯗꯝ ꯏꯔꯩꯕꯥꯛꯁꯦ ꯀꯟꯕ ꯇꯜꯂꯤꯁꯤ꯫ ꯍꯌꯦꯡ ꯂꯥꯟ ꯂꯣꯏꯗꯨꯅ ꯏꯔꯩꯕꯥꯛꯁꯦ ꯀꯜꯂꯕ ꯃꯇꯨꯡ ꯍꯩꯄꯥ ꯁꯥꯕ, ꯊꯧꯅꯥ ꯐꯕ ꯁꯥꯕ, ꯑꯁꯤꯡ ꯁꯥꯕ ꯂꯤꯡꯖꯦꯜ ꯃꯥꯟꯅꯕ ꯉꯝꯗꯕ ꯑꯩꯒꯤ ꯃꯤꯌꯥꯝ ꯑꯁꯤꯅ ꯏꯔꯩꯕꯥꯛ ꯏꯔꯝꯗꯝꯁꯦ ꯑꯃꯨꯛ ꯃꯩ ꯊꯥꯗꯨꯅ ꯃꯥꯡꯍꯟꯗꯧꯔꯤꯕꯅꯤ꯫ ꯑꯗꯨꯅ ꯑꯄꯨꯟꯕ ꯂꯤꯡꯖꯦꯜ ꯃꯥꯟꯅꯗꯕ ꯑꯩꯒꯤ ꯃꯤꯁꯤꯡꯁꯦ ꯈꯔ ꯌꯥꯝꯅ ꯋꯥꯈꯤꯁꯅꯨ, ꯁꯤꯈꯤꯁꯅꯨ꯫ ꯍꯌꯦꯡ ꯃꯣꯏꯅ ꯋꯥꯈꯜ ꯇꯥꯔꯛꯇꯨꯅ ꯑꯃꯠꯇ ꯑꯣꯏꯅ ꯄꯨꯟꯁꯤꯟꯅꯔꯒ ꯂꯩꯕꯥꯛꯀꯤꯗꯃꯛ ꯁꯤꯕ ꯀꯤꯗꯅ ꯊꯣꯛꯂꯛꯄ ꯃꯇꯝꯗꯨꯗꯅꯤ ꯑꯩꯅ ꯏꯊꯟꯗ ꯑꯣꯏꯔꯁꯨ ꯍꯤꯡꯆꯥꯕꯁꯤꯡꯁꯦ ꯇꯨꯝꯅ ꯍꯥꯠꯀꯦ ꯃꯔꯨꯞ꯫ ꯍꯣꯏꯅꯦ, ꯃꯁꯥꯒꯤ ꯍꯧꯔꯛꯐꯝ ꯈꯪꯗꯕ, ꯃꯔꯣꯜ ꯂꯩꯇꯕ, ꯃꯤ ꯃꯥꯟꯕ ꯍꯤꯡꯆꯥꯕꯁꯤꯡꯁꯤꯗꯤ ꯇꯨꯝꯅ ꯍꯥꯠꯄꯗ ꯆꯌꯣꯜ ꯑꯃ ꯐꯥꯒꯗꯕ ꯅꯠꯇꯦ꯫ ꯑꯗꯨꯕꯨ ꯀꯣꯔꯧ, ꯍꯧꯖꯤꯛꯇꯤ ꯅꯪ ꯑꯩꯁꯨ ꯑꯩꯒꯤ ꯑꯄꯪꯕ ꯃꯤꯁꯤꯡꯗ ꯋꯥꯔꯧꯕꯒꯤ ꯁꯥꯎꯕꯒꯤ ꯃꯇꯝꯗꯣ ꯅꯠꯇ꯭ꯔꯦ꯫ ꯃꯔꯝꯗꯤ ꯑꯩꯈꯣꯏꯒꯤ ꯂꯩꯕꯥꯛ ꯑꯁꯤꯒꯤ ꯃꯤꯌꯥꯝ ꯑꯁꯦ ꯂꯣꯏꯅ ꯄꯪꯕ, ꯂꯣꯏꯅ ꯂꯤꯡꯖꯦꯜ ꯃꯥꯟꯅꯗꯕ ꯅꯠꯇꯦ꯫ ꯑꯐꯕ, ꯑꯆꯨꯝꯕ, ꯃꯔꯩꯕꯥꯛ ꯅꯨꯡꯁꯤꯕ, ꯃꯔꯩꯕꯥꯛꯀꯤꯗꯃꯛ ꯍꯥꯠꯄꯁꯨ ꯉꯝꯕ, ꯁꯤꯕꯁꯨ ꯉꯝꯕ ꯅꯍꯥꯗ ꯅꯠꯇꯅ ꯏꯃꯥ ꯏꯕꯦꯟ ꯃꯌꯥꯝ ꯑꯃꯁꯨ ꯂꯩꯔꯤ꯫ ꯇꯧꯕꯇꯕꯨ ꯃꯣꯏꯁꯤꯡꯁꯦ ꯑꯆꯨꯝꯕ ꯃꯥꯏꯀꯩꯗ ꯄꯨꯕꯤꯅꯕ, ꯂꯨꯆꯤꯡꯕꯤꯅꯕ ꯃꯤ, ꯃꯇꯤꯛ ꯂꯩꯕ ꯃꯤ ꯂꯩꯇꯕꯅ ꯊꯧꯅꯥ ꯍꯟꯕꯅꯤ, ꯇꯧꯐꯝ ꯈꯪꯗꯕꯅꯤ꯫ ꯑꯗꯨꯅ ꯍꯧꯖꯤꯛꯇꯤ ꯅꯪ ꯑꯩ ꯇꯨꯃꯤꯟꯅ ꯂꯩꯕꯒꯤ ꯃꯍꯨꯠꯇ ꯅꯪ ꯑꯩ ꯄꯨꯟꯗꯨꯅ ꯏꯕꯥꯅꯤꯒꯤ ꯊꯧꯅꯥ ꯐꯕ ꯏꯌꯥꯝꯕ ꯏꯅꯥꯎꯁꯤꯡꯁꯤ ꯄꯨꯗꯨꯅ ꯌꯦꯛꯅꯕ ꯍꯤꯡꯆꯥꯕꯁꯤꯡꯁꯦ ꯊꯤ ꯊꯤꯗꯅ ꯍꯥꯠꯄ ꯍꯧꯔꯁꯤ꯫ ꯃꯁꯤꯗ ꯏꯕꯥꯅꯤꯒꯤ ꯇꯨꯡꯗ ꯃꯤ ꯀꯌꯥꯝ ꯊꯣꯛꯂꯛꯀꯦ ꯌꯦꯡꯉꯨ꯫ ꯀꯣꯔꯧ, ꯇꯨꯃꯤꯟꯅ ꯂꯩꯔꯅꯨꯅꯦ꯫ ꯑꯩꯒꯤ ꯃꯤꯌꯥꯝ ꯑꯁꯦ ꯋꯥꯈꯜ ꯇꯥꯕ ꯌꯥꯝꯅ ꯌꯥꯎꯔꯕꯅꯤꯅꯦ, ꯀꯣꯔꯧ꯫ ꯐꯔꯦ ꯃꯔꯨꯞ ꯂꯣꯌꯥ, ꯑꯗꯨꯗꯤ ꯏꯕꯥꯅꯤꯒꯤ ꯑꯉꯥꯡ ꯃꯌꯥꯝ ꯑꯁꯤꯒ ꯄꯨꯟꯗꯨꯅ ꯑꯩꯈꯣꯏ ꯂꯩꯕꯥꯛ ꯑꯁꯤꯗ ꯂꯩꯔꯤꯕ ꯍꯤꯡꯆꯥꯕ ꯑꯣꯏꯒꯦꯔꯥ, ꯑꯩꯒꯤ ꯃꯤ ꯑꯣꯏꯒꯦꯔꯥ, ꯐꯠꯇꯕꯁꯤꯡꯁꯦ ꯃꯔꯨ ꯐꯪꯅ ꯃꯨꯊꯠꯅꯕ ꯂꯥꯂꯣꯡ ꯌꯥꯠꯄ ꯍꯧꯔꯁꯤ꯫ ꯑꯗꯨꯅꯤꯗꯅ ꯃꯔꯨꯞ꯫ ꯑꯗꯣ ꯑꯩꯒꯤꯗꯤ ꯅꯍꯥ ꯌꯥꯝꯕ ꯅꯠꯇꯦ꯫ ꯃꯔꯨ ꯑꯣꯏꯅ ꯅꯪꯒꯤꯗꯤ ꯂꯩꯕꯥꯛ ꯅꯤꯡꯕ ꯁꯤꯕ ꯀꯤꯗꯕ ꯍꯥꯏꯕ ꯏꯟꯕ ꯅꯍꯥ ꯂꯤꯁꯤꯡ ꯂꯤꯁꯤꯡꯅꯤ꯫ ꯃꯣꯏꯕꯨ ꯇꯥꯁꯤꯟ ꯈꯣꯝꯖꯤꯟꯕ ꯍꯧꯔꯣ꯫ ꯑꯩꯒꯤ ꯅꯍꯥ ꯌꯥꯝꯂꯕꯁꯨ ꯃꯔꯨꯞꯀꯤ ꯅꯍꯥ ꯈꯔꯗꯨꯗꯤ ꯑꯔꯥꯏꯕ ꯑꯆꯝꯕ ꯅꯍꯥ ꯑꯃꯠꯇ ꯅꯠꯇꯦ꯫ ꯂꯥꯟꯗ ꯍꯩꯔꯕ, ꯆꯤꯡ ꯃꯥꯟꯗ ꯀꯩ ꯅꯣꯡꯁꯥꯒꯨꯝꯅ ꯃꯃꯤꯠ ꯊꯧꯔꯕ ꯃꯊꯧꯅꯥ ꯂꯩꯕ ꯅꯍꯥ ꯉꯥꯛꯇꯅꯤ꯫ ꯑꯆꯨꯝꯕꯅꯤ ꯀꯣꯔꯧ꯫ ꯊꯧꯅꯥ ꯐꯕ, ꯁꯤꯕ ꯀꯤꯗꯕ ꯑꯊꯧꯕ ꯄꯣꯛꯄ ꯂꯝꯗꯝꯅꯤ꯫ ꯈꯔ ꯂꯤꯡꯖꯦꯜ ꯃꯥꯟꯅꯗꯕ ꯈꯛꯇꯅꯤ꯫ ꯑꯗꯨꯕꯨ ꯉꯁꯤꯗꯤ ꯑꯩꯈꯣꯏ ꯑꯃꯠꯇ ꯑꯣꯏꯅ ꯂꯤꯡꯖꯦꯜ ꯆꯞ ꯃꯥꯟꯅꯅ ꯌꯦꯛꯅꯕꯁꯤꯡꯕꯨ ꯇꯨꯝꯅ ꯍꯥꯠꯂꯁꯤ꯫ ꯑꯁꯨꯝꯅ ꯂꯣꯌꯥꯒ ꯀꯣꯔꯧꯒꯗꯨ ꯂꯥꯟꯒꯤ ꯂꯥꯂꯣꯡ ꯀꯌꯥ ꯑꯃ ꯇꯥꯟꯅ ꯅꯩꯅꯔꯝꯃꯤ꯫ ꯑꯗꯨꯒ ꯂꯩꯕꯥꯛꯀꯤ ꯏꯃꯥ ꯑꯣꯏꯕꯤꯁꯤꯡꯗꯁꯨ ꯂꯣꯌꯥꯒ ꯀꯣꯔꯧꯒꯅ ꯈꯨꯡꯒꯪ ꯈꯨꯡꯒꯪ ꯆꯠꯇꯨꯅ ꯂꯥꯟꯒꯤ ꯃꯤꯀꯞ ꯊꯣꯛꯅꯕ ꯅꯤꯡꯊꯧ ꯈꯦꯝꯆꯥꯟꯒꯤ ꯃꯊꯛꯇ ꯂꯥꯟꯗꯥꯅꯕ ꯁꯦꯝ ꯁꯥꯔꯣ ꯍꯥꯏꯅ ꯄꯥꯎꯖꯦꯜ ꯄꯤꯔꯝꯃꯤ꯫ ꯃꯔꯛꯁꯤꯗ ꯅꯤꯡꯊꯧ ꯈꯦꯝꯆꯥꯟꯅ ꯂꯣꯟꯅ ꯇꯨꯃꯤꯟꯅ ꯂꯩꯕꯥꯛ ꯑꯁꯤꯒꯤ ꯆꯤꯡꯒꯤ ꯁꯔꯨꯛꯈꯩ ꯍꯤꯡꯆꯥꯕꯁꯤꯡꯗ ꯄꯤꯈ꯭ꯔꯦ, ꯆꯤꯡ ꯑꯃꯗꯤ ꯇꯝ ꯂꯩꯕꯥꯛ ꯑꯅꯤ ꯊꯣꯛꯂꯦ ꯍꯥꯏꯅ ꯌꯥ ꯌꯥ ꯂꯥꯎꯅꯔꯝꯃꯤ꯫ ꯃꯁꯤꯅ ꯍꯦꯟꯅ ꯂꯩꯕꯥꯛ ꯃꯤꯌꯥꯝ ꯑꯗꯨ ꯑꯁꯥꯎꯕꯅ ꯍꯦꯟꯃꯟꯈ꯭ꯔꯗꯨꯅ ꯃꯤ ꯑꯃꯠꯇ ꯍꯧꯅꯗꯅ ꯌꯨꯝ ꯌꯨꯝꯗꯒꯤ ꯁꯤꯕ ꯀꯤꯗꯅ ꯅꯨꯄꯤ ꯑꯉꯥꯡ ꯈꯥꯛꯇꯅ ꯀꯣꯅꯨꯡ ꯇꯝꯅ ꯊꯣꯝꯖꯤꯜꯂꯛꯂꯝꯃꯤ꯫ ꯄꯥꯎ ꯑꯁꯤ ꯅꯤꯡꯊꯧ ꯈꯦꯝꯆꯥꯟꯒꯤ ꯃꯆꯨꯝ ꯆꯥꯕ ꯃꯤꯑꯣꯏ ꯈꯔꯅ ꯀꯣꯅꯨꯡꯗ ꯆꯦꯜꯂꯛꯂꯒ ꯅꯤꯡꯊꯧꯗ ꯍꯥꯏꯔꯝꯃꯤ꯫ ꯃꯗꯨꯗ ꯅꯤꯡꯊꯧ ꯈꯦꯝꯆꯥꯟꯅ ꯊꯋꯥ ꯏꯁꯥ ꯁꯥꯗꯅ, "ꯃꯣꯏꯕꯨ ꯑꯩꯒꯤ ꯀꯣꯅꯨꯡ ꯌꯧꯕ ꯉꯝꯒꯗꯧꯔꯤꯕ꯭ꯔꯣ? ꯍꯣꯔꯦꯟ ꯑꯩꯒꯤ ꯂꯥꯟꯃꯤ ꯃꯌꯥꯝ ꯑꯁꯤꯒꯤ ꯈꯨꯐꯨ ꯈꯨꯍꯥꯠꯇ ꯀꯤꯗꯅ ꯍꯥꯟꯅꯒꯨꯝꯅ ꯃꯌꯨꯝ ꯃꯌꯨꯝ ꯆꯦꯟꯈ꯭ꯔꯒꯗꯕ ꯉꯥꯛꯇꯅꯤꯅꯦ꯫ ꯑꯗꯨꯒ ꯅꯣꯏꯅ ꯏꯄꯥ ꯄꯥꯈꯠꯇꯅꯒꯁꯨ ꯆꯦꯜꯂꯛꯏ꯫ ꯍꯩ, ꯑꯗꯨꯒꯤ ꯁꯔꯨꯛ ꯏꯔꯥꯡ ꯍꯧꯔꯤꯕ ꯃꯤꯁꯤꯡꯗꯨꯒꯤ ꯃꯔꯛ ꯅꯣꯏ ꯍꯥꯟꯅꯒꯨꯝꯅ ꯌꯥꯎꯁꯤꯟꯗꯨꯅ ꯏꯔꯥꯡ ꯊꯩꯅꯕ ꯃꯣꯏ ꯃꯁꯦꯟ ꯁꯥꯎꯅꯍꯟꯗꯨꯅ ꯏꯔꯥꯡ ꯊꯨꯒꯥꯏꯅꯕ ꯇꯧꯔꯨꯆꯣ꯫ ꯃꯗꯨꯗ ꯆꯪꯒꯗꯕ ꯁꯦꯟ ꯑꯣꯏꯒꯦꯔꯥ, ꯁꯅꯥ ꯑꯣꯏꯒꯦꯔꯥ, ꯆꯥꯅ ꯊꯛꯅꯕ ꯃꯐꯤ ꯃꯔꯣꯜ ꯑꯣꯏꯒꯦꯔꯥ, ꯑꯩꯅ ꯍꯥꯟꯅꯒꯨꯝꯅ ꯂꯣꯏꯅ ꯄꯤꯒꯅꯤ꯫ ꯃꯆꯨꯝ ꯊꯛꯄ ꯃꯤꯑꯣꯏ ꯈꯔ ꯑꯗꯨꯅ, "ꯏꯅꯤꯡꯊꯧ, ꯉꯁꯤꯒꯤ ꯑꯁꯤꯃꯗꯤ ꯍꯥꯟꯅꯒ ꯃꯥꯟꯅꯒꯗꯕ ꯃꯥꯟꯗꯦ꯫ ꯏꯅꯤꯡꯊꯧꯒ ꯅꯛꯅꯕ ꯑꯩꯈꯣꯏꯁꯨ, ꯃꯣꯏ ꯑꯇꯩꯒꯤꯁꯨ ꯈꯣꯏꯁꯥꯎꯅꯔꯕ ꯃꯤꯌꯥꯝ ꯑꯗꯨꯅ ꯌꯨꯝ ꯀꯩ ꯃꯩ ꯂꯣꯏꯅ ꯊꯥꯈ꯭ꯔꯦ꯫ ꯑꯗꯨꯒ ꯏꯅꯤꯡꯊꯧꯒ ꯅꯛꯅꯅ ꯐꯠꯇꯕ ꯑꯩꯈꯣꯏꯁꯨ ꯍꯥꯠꯀꯗꯧꯕꯒꯤ ꯀꯣꯏꯊꯤ ꯊꯤ ꯀꯣꯏꯇꯥꯟ ꯇꯥꯟꯅꯔꯛꯄꯗꯒꯤ ꯏꯅꯤꯡꯊꯧꯒꯤ ꯀꯣꯅꯨꯡꯗ ꯊꯋꯥꯏ ꯍꯤꯡꯅꯕ ꯆꯦꯟꯖꯔꯛꯂꯤꯕꯅꯤ ꯏꯅꯤꯡꯊꯧ꯫ ꯑꯗꯨꯒ ꯏꯅꯤꯡꯊꯧꯁꯨ ꯀꯗꯥꯏꯗꯅꯣꯃ ꯂꯣꯠꯅꯕ ꯇꯧꯕꯤꯌꯨ꯫ ꯉꯁꯤꯒꯤ ꯏꯍꯧꯁꯤꯗꯤ ꯏꯔꯝꯗꯝ ꯑꯁꯤꯒꯤ ꯃꯤꯄꯨꯝ ꯈꯨꯗꯤꯡꯃꯛ ꯑꯃꯠꯇ ꯑꯣꯏꯅ ꯍꯧꯅꯔꯨꯕ ꯇꯧꯗꯅ ꯆꯞ ꯃꯥꯟꯅꯅ ꯄꯨꯟꯁꯤꯟꯅꯔꯒ ꯍꯧꯔꯛꯄ ꯏꯍꯧꯅꯤ ꯏꯅꯤꯡꯊꯧ꯫" ꯇꯥꯟꯖꯥ ꯑꯗꯨꯗ ꯍꯤꯡꯆꯥꯕ ꯊꯧꯅꯥꯎꯒꯤ ꯍꯤꯡꯆꯥꯕ ꯈꯔ ꯅꯤꯡꯊꯧ ꯈꯦꯝꯆꯥꯟꯒꯤ ꯃꯅꯥꯛꯇ ꯇꯨꯃꯤꯟꯅ ꯆꯦꯜꯂꯛꯂꯒ, "ꯈꯦꯝꯆꯥꯟ, ꯅꯪ ꯆꯤꯡꯗ ꯆꯠꯁꯤ꯫ ꯑꯗꯨꯒ ꯅꯪꯒꯤ ꯂꯥꯟꯃꯤ ꯃꯌꯥꯝ ꯑꯃꯁꯨ ꯆꯤꯡꯗ ꯄꯨꯒꯗꯕꯅꯤ꯫" ꯃꯆꯨꯝ ꯆꯥꯕ ꯃꯤ ꯈꯔ ꯑꯗꯨꯅ, "ꯑꯦ, ꯏꯅꯤꯡꯊꯧꯗ ꯃꯤꯡꯒ ꯍꯦꯛꯇ ꯀꯧꯏꯅꯦ꯫ ꯑꯗꯨꯁꯨ ꯃꯤ ꯌꯥꯝ ꯎꯁꯤꯠꯇꯅ꯫ ꯏꯅꯤꯡꯊꯧ, ꯏꯔꯥꯡ ꯃꯔꯛꯁꯤꯗ ꯍꯤꯡꯆꯥꯕꯁꯤꯡꯅ ꯀꯣꯅꯨꯡꯗ ꯂꯥꯛꯂꯤꯕꯁꯤꯕꯨ ꯀꯔꯤꯒꯤꯅꯣ? ꯃꯁꯛꯅꯤꯅ ꯏꯊꯤ ꯍꯦꯛ ꯊꯤꯔꯗꯅ꯫" ꯅꯤꯡꯊꯧ ꯈꯦꯝꯆꯥꯟꯅ, "ꯑꯣꯟꯊꯣꯛꯅ ꯏꯀꯥꯏꯔꯦꯗ꯫ ꯍꯥꯏ, ꯅꯣꯏꯗꯤ ꯑꯩꯉꯣꯟꯗ ꯏꯅꯤꯡꯊꯧ ꯍꯥꯏꯅ ꯊꯛꯁꯤ ꯈꯥꯁꯤ ꯈꯔ ꯎꯠꯂꯨꯅꯦ꯫ ꯏꯕꯥꯏ ꯊꯧꯅꯥꯎꯗꯕꯨ ꯑꯩꯉꯣꯟꯗ ꯃꯤꯡ ꯀꯧꯕ ꯌꯥꯕꯒꯤ ꯋꯥꯅꯤ꯫ ꯑꯗꯨꯅ ꯅꯣꯏꯗꯤ ꯍꯌꯦꯡꯈꯩ ꯑꯩꯉꯣꯟꯗ ꯏꯅꯤꯡꯊꯧ ꯍꯥꯏꯅ ꯅꯀꯣꯛ ꯅꯣꯟꯅ ꯀꯧꯀꯣ꯫" "ꯃꯗꯨꯒꯤ ꯃꯇꯝ ꯅꯠꯇꯦꯅꯦ ꯈꯦꯝꯆꯥꯟ, ꯌꯥꯝ ꯊꯨꯅ ꯆꯤꯡꯗ ꯆꯠꯁꯤ꯫ ꯑꯗꯨꯒ ꯅꯪ ꯑꯩꯈꯣꯏꯒꯤ ꯀꯔꯤ ꯑꯣꯏꯗꯅ ꯏꯅꯤꯡꯊꯧ ꯀꯧꯒꯗꯧꯔꯤꯕꯅꯣ? ꯑꯩꯈꯣꯏꯒꯤꯗꯤ ꯏꯅꯤꯡꯊꯧ ꯊꯧꯅꯥꯎ ꯂꯩꯅ ꯂꯩꯅ꯫ ꯑꯗꯨꯒ ꯃꯣꯏꯁꯤꯅ ꯀꯅꯥ ꯀꯅꯥꯅꯣ? ꯈꯦꯝꯆꯥꯟ, ꯅꯪꯒꯤ ꯈꯣꯡꯌꯥ ꯂꯦꯛꯄ ꯍꯨꯏꯁꯤꯡꯂꯣ? ꯃꯥꯟꯁꯨ ꯃꯥꯜꯂꯤꯅꯦ꯫ ꯑꯗꯨꯒ ꯑꯃꯥꯡꯕ ꯆꯥꯕ ꯍꯨꯏ ꯅꯣꯏꯅꯁꯨ ꯑꯩꯈꯣꯏꯕꯨ ꯁꯛ ꯊꯤ ꯀꯥꯏꯅ꯫" ꯃꯆꯨꯝ ꯆꯥꯕ ꯃꯤꯁꯤꯡꯗꯨꯅ, "ꯏꯅꯤꯡꯊꯧ, ꯍꯤꯡꯆꯥꯕꯁꯤꯡꯁꯤꯗꯤ ꯍꯨꯏꯅꯥꯎ ꯆꯥꯎꯅꯕ ꯌꯣꯛꯂꯒ ꯂꯩꯇꯣꯟ ꯂꯦꯛꯑꯦ ꯍꯥꯏꯕꯗꯨ ꯌꯧꯔꯦꯍꯦ꯫" ꯅꯤꯡꯊꯧ ꯈꯦꯝꯆꯥꯟꯅ, "ꯅꯣꯏ ꯃꯁꯦꯟ ꯇꯨꯃꯤꯟꯅ ꯍꯥꯟꯅ ꯑꯃꯨꯛꯇ ꯂꯩꯌꯨꯅꯦ꯫" ꯍꯤꯡꯆꯥꯕꯁꯤꯡ ꯑꯗꯨꯅ, "ꯍꯨꯏꯅꯥꯎ ꯆꯥꯎꯅꯕ ꯌꯣꯛꯂꯒ ꯂꯩꯇꯣꯟ ꯂꯦꯛꯄ ꯑꯣꯏꯔꯝꯃꯣꯏ꯫ ꯍꯨꯏꯅꯥꯎ ꯆꯥꯎꯅꯕ ꯌꯣꯛꯂꯒ ꯃꯌꯥ ꯊꯧꯕ ꯍꯦꯜꯂꯤ ꯍꯥꯏꯕ ꯑꯣꯏꯔꯝꯒꯅꯤ꯫ ꯑꯗꯨꯅ ꯑꯩꯈꯣꯏꯅ ꯆꯤꯛꯂꯛꯇ꯭ꯔꯤꯉꯩꯗ ꯌꯥꯝ ꯊꯨꯅ ꯆꯠꯁꯤ ꯈꯦꯝꯆꯥꯟ꯫" "ꯍꯣꯏꯅꯦ, ꯆꯠꯁꯤꯅꯦ꯫ ꯑꯗꯣ ꯍꯧꯖꯤꯛ ꯇꯝꯄꯥꯛꯇ ꯏꯔꯥꯡ ꯌꯥꯝꯅ ꯀꯜꯂꯤ꯫ ꯃꯁꯤ ꯍꯥꯟꯅ ꯊꯦꯝꯗꯨꯅ ꯀꯤꯍꯟꯗꯨꯅ ꯃꯌꯨꯝ ꯃꯌꯨꯝꯗ ꯇꯥꯟꯁꯤꯜꯂꯝꯈꯤꯒꯦ꯫ ꯑꯗꯨꯒꯅꯦ, ꯑꯩ ꯂꯥꯛꯀꯦ꯫ ꯅꯣꯏ ꯍꯥꯟꯅ ꯆꯠꯂꯝꯃꯣ, ꯆꯠꯂꯣ꯫ ꯑꯗꯨꯒ ꯂꯥꯟꯃꯤꯁꯥ, ꯀꯣꯅꯨꯡ ꯑꯁꯤꯒꯤ ꯂꯨꯆꯤꯡ ꯐꯝꯅꯥꯏꯕꯈꯩ ꯌꯥꯝ ꯊꯨꯅ ꯅꯤꯡꯊꯧ ꯑꯩꯒꯤ ꯏꯅꯥꯛꯇ ꯂꯥꯛꯅꯕ ꯍꯥꯏꯈꯣ ꯍꯩ꯫" ꯍꯤꯡꯆꯥꯕꯁꯤꯡ ꯑꯗꯨꯅ ꯑꯃꯨꯛ, "ꯃꯗꯨ ꯌꯥꯔꯣꯏ ꯈꯦꯝꯆꯥꯟ꯫ ꯅꯪ ꯇꯝꯄꯥꯛꯇ ꯏꯔꯥꯡ ꯁꯦꯟꯅꯔꯤꯉꯩꯗ ꯆꯤꯡꯗꯗꯤ ꯅꯪꯒꯤ ꯇꯝꯄꯥꯛꯀꯤ ꯍꯩꯁꯤꯡꯂꯕ, ꯐꯤꯃꯨ ꯁꯦꯠꯄ, ꯑꯔꯥꯡꯕ ꯁꯦꯠꯄ ꯂꯥꯟꯃꯤ ꯃꯌꯥꯝꯅ ꯑꯩꯈꯣꯏ ꯍꯤꯡꯆꯥꯕꯁꯤꯡꯕꯨ ꯂꯨꯝꯂ ꯂꯨꯝꯂꯒ ꯍꯥꯠꯄꯗ ꯑꯩꯈꯣꯏ ꯆꯦꯟꯐꯝ ꯂꯩꯇ꯭ꯔꯦꯅꯦ꯫" "ꯍꯥ? ꯀꯔꯤ ꯍꯥꯏꯕ?" "ꯅꯠꯇꯦ, ꯑꯩꯅ ꯅꯣꯏꯗ ꯊꯧꯔ ꯊꯧꯔꯕ ꯊꯥꯡ, ꯇꯨꯝꯂ ꯇꯨꯝꯂꯕ ꯇꯥ, ꯈꯨꯠ ꯆꯨꯝꯂꯕ ꯂꯤꯔꯨꯡ ꯇꯦꯟ ꯃꯌꯥꯝ ꯑꯃ ꯄꯤꯔꯤꯕꯗꯨ ꯁꯤꯖꯤꯟꯅꯕ ꯌꯥꯗ꯭ꯔꯣ? ꯑꯗꯨꯒ ꯍꯤꯡꯆꯥꯕ ꯃꯁꯤꯡꯁꯨ ꯌꯥꯝꯅ ꯌꯥꯝꯕꯗꯥꯏꯅꯦ?" "ꯑꯩꯈꯣꯏꯅ ꯈꯨꯠꯂꯥꯏ ꯐꯅ ꯑꯐꯕ ꯄꯥꯏꯔꯕꯁꯨ ꯁꯤꯖꯤꯟꯅꯕ ꯍꯩꯇꯦ, ꯌꯥꯟꯕꯁꯨ ꯍꯩꯇꯦ, ꯀꯥꯞꯄꯁꯨ ꯍꯩꯇꯦ, ꯊꯤꯟꯕꯁꯨ ꯍꯩꯇꯦ꯫ ꯑꯩꯈꯣꯏꯅ ꯍꯩꯕꯗꯤ ꯅꯣꯏꯒꯤ ꯃꯤꯁꯤꯡꯗꯣ ꯑꯃ ꯑꯅꯤ ꯑꯩꯈꯣꯏ ꯃꯌꯥꯝꯅ ꯐꯥꯔꯒ ꯑꯀꯟꯕ ꯇꯝꯊꯤꯕ ꯁꯥꯔꯒ ꯃꯉꯛ ꯀꯛꯄ, ꯆꯥꯕ ꯍꯩꯕꯗꯨ ꯈꯛꯇꯅꯤꯅꯦ꯫ ꯑꯗꯨꯒ ꯅꯈꯣꯏꯒꯤ ꯐꯤꯃꯨ ꯁꯦꯠꯄ ꯂꯥꯟꯃꯤꯁꯤꯡ ꯑꯗꯨꯗꯤ ꯌꯥꯝꯅ ꯍꯩ, ꯁꯤꯕꯁꯨ ꯀꯤꯗꯦ꯫ ꯁꯣꯝꯗ ꯂꯩꯔꯝꯕꯗꯨꯅ ꯑꯁꯣꯝꯗ ꯊꯣꯛꯂꯛꯏ, ꯑꯁꯣꯝꯗ ꯂꯩꯔꯝꯕ ꯑꯗꯨꯅ ꯁꯣꯝꯗ ꯑꯃꯨꯛ ꯂꯩꯔꯝꯃꯤ꯫ ꯑꯗꯨꯒ ꯃꯣꯏꯅ ꯂꯪꯕ ꯇꯥ, ꯃꯣꯏꯅ ꯀꯥꯞꯄ ꯂꯤꯔꯨꯡ ꯇꯦꯟꯁꯤꯅ ꯑꯗꯨꯝ ꯄꯥꯜꯂꯤꯅꯦ꯫ ꯑꯗꯨꯅ ꯑꯩꯈꯣꯏꯒꯤ ꯍꯤꯡꯆꯥꯕ ꯂꯥꯟꯃꯤ ꯃꯌꯥꯝ ꯑꯃ ꯃꯆꯤ ꯃꯆꯤꯗ ꯁꯪ ꯁꯥꯗꯨꯅ ꯆꯤꯡ ꯉꯥꯛꯂꯤꯕꯗꯨ ꯑꯅꯝꯕꯅ ꯂꯣꯏꯅ ꯍꯥꯠꯈ꯭ꯔꯦ꯫ ꯈꯔ ꯑꯃꯅ ꯀꯞꯇꯨꯅ ꯂꯥꯎꯗꯨꯅ ꯂꯣꯏꯅ ꯆꯦꯟꯈ꯭ꯔꯦꯅꯦ꯫ ꯑꯗꯨꯅ ꯑꯩꯈꯣꯏꯒꯤ ꯏꯅꯤꯡꯊꯧꯅ ꯅꯪ ꯌꯥꯝ ꯊꯨꯅ ꯂꯥꯟꯃꯤ ꯃꯌꯥꯝ ꯄꯨꯗꯨꯅ ꯂꯥꯛꯅꯕ ꯑꯩꯈꯣꯏꯒꯤ ꯏꯅꯤꯡꯊꯧꯅ ꯍꯥꯏꯔꯛꯂꯤꯕꯅꯤ꯫ ꯑꯗꯨꯅ ꯂꯥꯎ, ꯆꯠꯁꯤ꯫" "ꯑꯣ, ꯑꯗꯨꯗꯤ ꯐꯤꯃꯨ ꯁꯦꯠꯄ ꯂꯥꯟꯃꯤꯁꯤꯡ, ꯑꯔꯥꯡꯕ ꯁꯦꯠꯄ ꯂꯥꯟꯃꯤꯁꯤꯡ ꯑꯗꯨꯗꯤ ꯑꯩꯒꯤ ꯀꯣꯅꯨꯡꯒꯤ ꯂꯥꯟꯃꯤ ꯑꯃꯠꯇ ꯅꯠꯇꯦ꯫ ꯀꯣꯔꯧꯒ ꯂꯣꯌꯥꯒ ꯃꯣꯏ ꯑꯅꯤꯒꯤ ꯂꯥꯟꯃꯤ ꯉꯥꯛꯇꯅꯤ꯫ ꯑꯁ, ꯃꯣꯏꯅ ꯃꯈꯨꯠꯇ ꯈꯨꯠꯂꯥꯏ ꯑꯃꯨꯛ ꯄꯥꯏꯈꯠꯈ꯭ꯔꯕꯗꯤ ꯍꯤꯡꯆꯥꯕꯁꯤꯡꯁꯤ ꯇꯨꯝꯂꯅꯤ꯫ ꯑꯩꯒꯤ ꯅꯨꯄꯤ ꯑꯉꯥꯡꯁꯨ ꯇꯨꯝꯕꯗ ꯌꯥꯎꯈ꯭ꯔꯅꯤ꯫ ꯑꯗꯨꯒ ꯑꯩꯁꯨ ꯂꯩꯕꯥꯛ ꯑꯁꯤꯒꯤ ꯅꯤꯡꯊꯧ ꯑꯣꯏꯅ ꯅꯨꯡꯉꯥꯏꯅ ꯅꯨꯄꯤ ꯐꯖꯕ ꯂꯧ ꯂꯧꯗꯨꯅ ꯂꯩꯕꯁꯨ ꯐꯪꯂꯔꯣꯏ꯫ ꯑꯩ ꯄꯥꯝꯕꯩ ꯑꯃ ꯊꯤꯗꯨꯅ ꯏꯔꯥꯡ ꯑꯁꯤ ꯐꯥꯊꯗꯕ ꯌꯥꯗꯦ꯫ ꯑꯗꯨꯗꯤ, ꯑꯣ, ꯁꯤꯅ ꯐꯔꯅꯤ꯫ ꯍꯤꯡꯆꯥꯕ, ꯅꯣꯏ ꯃꯤ ꯀꯌꯥꯅꯣ ꯂꯥꯛꯂꯤꯕꯁꯦ? ꯅꯃꯤꯠꯇ ꯎꯗ꯭ꯔꯣ? ꯑꯩꯈꯣꯏ 10 ꯈꯛꯇꯅꯤ ꯂꯥꯛꯏꯕꯁꯦ꯫ ꯂꯥꯟꯃꯤꯁꯤꯡ, ꯍꯤꯡꯆꯥꯕ 10ꯁꯤ ꯐꯥꯖꯤꯜꯂꯨ, ꯄꯨꯟꯁꯤꯜꯂꯨ ꯍꯩ꯫ ꯑꯗꯨꯒ ꯀꯣꯅꯨꯡ ꯇꯝꯅ ꯂꯥꯛꯂꯤꯕ ꯈꯣꯏꯁꯥꯎꯅꯔꯕ ꯃꯤꯌꯥꯝ ꯑꯁꯤꯒꯤ ꯃꯃꯥꯡꯗ ꯍꯤꯡꯆꯥꯕ 10 ꯑꯁꯤ ꯄꯨꯊꯣꯛꯂꯒ, ꯅꯤꯡꯊꯧ ꯈꯦꯝꯆꯥꯅ ꯆꯤꯡꯗ ꯆꯠꯇꯨꯅ ꯐꯠꯈꯤꯗ꯭ꯔꯕ ꯍꯤꯡꯆꯥꯕ 10 ꯑꯁꯤ ꯐꯥꯔꯒ ꯄꯨꯔꯛꯂꯤꯕꯅꯤ꯫ ꯑꯗꯨꯒ ꯍꯤꯡꯆꯥꯕ ꯃꯌꯥꯝ ꯑꯃꯁꯨ ꯅꯤꯡꯊꯧ ꯈꯦꯝꯆꯥꯅ ꯍꯥꯠꯂꯕꯅꯤ ꯍꯥꯏꯅ ꯈꯣꯏꯁꯥꯎꯅꯔꯕ ꯃꯤꯌꯥꯝ ꯑꯁꯤꯗ ꯍꯥꯏꯌꯨ꯫ ꯅꯠꯇ꯭ꯔꯕꯗꯤ ꯑꯩꯒꯤ ꯀꯣꯅꯨꯡ ꯑꯁꯦ ꯂꯧ ꯌꯩꯊꯣꯛꯈ꯭ꯔꯕ ꯂꯧꯕꯨꯛ ꯑꯣꯜꯂꯒꯅꯤ ꯍꯦ꯫ ꯌꯥꯝ ꯊꯨꯅ ꯐꯥꯖꯤꯜꯂꯨ꯫ ꯑꯗꯨꯒ ꯅꯣꯏꯁꯨ ꯑꯩꯅ ꯇꯥꯛꯄꯤꯕ ꯈꯗ꯭ꯔꯛꯇꯣ ꯃꯤꯌꯥꯝ ꯑꯁꯤꯒꯤ ꯃꯔꯛꯇ ꯆꯪꯗꯨꯅ ꯇꯧꯕ ꯍꯧꯔꯣ ꯍꯦ꯫ ꯃꯆꯨꯝ ꯆꯥꯕ ꯃꯤꯁꯤꯡ ꯑꯗꯨꯅ, "ꯍꯣꯏ, ꯏꯅꯤꯡꯊꯧ꯫ ꯑꯩꯈꯣꯏꯒꯤ ꯏꯅꯤꯡꯊꯧ ꯐꯠꯇꯕꯒꯤ ꯋꯥꯅꯤ꯫ ꯃꯀꯣꯛꯇꯤ ꯌꯥꯝꯅ ꯂꯩꯕ ꯏꯅꯤꯡꯊꯧꯅꯤꯀꯣ꯫" ꯍꯤꯡꯆꯥꯕ 10 ꯑꯗꯨꯅ, "ꯈꯦꯝꯆꯥꯟ, ꯅꯪꯒꯤꯁꯤ ꯈꯔ ꯐꯖ ꯐꯥꯠꯇꯦꯍꯦ꯫ ꯅꯪꯅ ꯑꯩꯈꯣꯏ 10ꯗ ꯉꯁꯤ ꯇꯧꯔꯤꯕꯁꯦ, ꯀꯔꯤꯒꯨꯝꯕ ꯑꯩꯈꯣꯏꯒꯤ ꯏꯅꯤꯡꯊꯧ ꯈꯪꯈ꯭ꯔꯕꯗꯤ ꯅꯪ ꯃꯤꯍꯥꯠ ꯊꯤꯅ ꯍꯥꯠꯂꯅꯤꯍꯦ꯫" "ꯅꯣꯏ 10ꯅ ꯅꯤꯡꯊꯧ ꯊꯧꯅꯥꯎꯗ ꯍꯥꯏꯗ꯭ꯔꯕꯗꯤ ꯀꯃꯥꯏꯅ ꯈꯪꯗꯣꯏꯅꯣ? ꯅꯣꯏ 10ꯗꯤ ꯍꯧꯖꯤꯛ ꯁꯤꯔꯅꯤ꯫ ꯑꯗꯨꯒ ꯅꯣꯏꯒꯤ ꯅꯤꯡꯊꯧ ꯊꯧꯅꯥꯎꯕꯨ ꯀꯌꯥꯝ ꯁꯤꯡꯕ ꯅꯤꯡꯊꯧꯅꯣ? ꯑꯗꯨꯒ ꯅꯣꯏꯒꯤ ꯅꯤꯡꯊꯧ ꯊꯧꯅꯥꯎꯕꯨ ꯀꯌꯥꯝ ꯁꯤꯡꯕ ꯅꯤꯡꯊꯧꯅꯣ? ꯑꯩꯅ ꯇꯤꯗ ꯁꯥꯟꯅꯔꯒ ꯑꯁꯣꯟꯕ ꯁꯥꯗꯨꯅ ꯃꯥꯒꯤ ꯃꯔꯝꯗ ꯋꯥ ꯑꯃ ꯑꯅꯤ ꯊꯥꯒꯠꯄꯗ ꯇꯨꯃꯤꯟꯅ ꯂꯩꯈ꯭ꯔꯒꯗꯕ ꯅꯤꯡꯊꯧꯗꯨꯕ꯫ ꯍꯥꯏ ꯂꯥꯟꯃꯤꯁꯥ, ꯃꯣꯏ 10ꯁꯤ ꯌꯥꯝ ꯊꯨꯅ ꯀꯣꯅꯨꯡꯗꯒꯤ ꯄꯨꯊꯣꯛꯇꯨꯅ ꯃꯤꯌꯥꯝꯗ ꯄꯤꯊꯣꯛꯂꯨꯆꯣ꯫ ꯑꯗꯨꯒ ꯑꯩꯅ ꯍꯥꯏꯌꯨ ꯍꯥꯏꯕ ꯋꯥꯗꯣ ꯀꯟꯅ ꯀꯟꯅ ꯂꯥꯎꯗꯨꯅ ꯍꯥꯏꯒꯗꯕꯅꯤꯀꯣ꯫" ꯂꯥꯟꯃꯤꯁꯤꯡ ꯑꯗꯨꯅ ꯍꯤꯡꯆꯥꯕ 10ꯗꯨ ꯄꯨꯊꯣꯛꯈꯤꯕꯒ ꯀꯣꯅꯨꯡꯒꯤ ꯐꯝꯅꯥꯏꯕ ꯈꯔ ꯀꯞꯇꯨꯅ ꯂꯥꯎꯗꯨꯅ ꯆꯦꯟꯁꯤꯜꯂꯛꯏ꯫ "ꯏꯅꯤꯡꯊꯧ, ꯏꯅꯤꯡꯊꯧ, ꯑꯩꯈꯣꯏꯒꯤ ꯊꯋꯥꯏ ꯀꯟꯕꯤꯌꯨ! ꯑꯩꯈꯣꯏ ꯁꯤꯕ ꯇꯥꯔꯦ, ꯏꯅꯤꯡꯊꯧ!" "ꯅꯣꯏꯅ ꯀꯔꯤ ꯑꯃꯨꯛ ꯇꯧꯔꯒꯦ? ꯑꯗꯨꯛ ꯐꯤꯕꯝ ꯁꯣꯛꯅ ꯆꯦꯜꯂꯛꯂꯤꯕꯗꯨꯕꯣ?" "ꯏꯅꯤꯡꯊꯧ, ꯑꯩꯈꯣꯏꯒꯤ ꯆꯥꯎꯔꯕ, ꯐꯖꯔꯕ ꯌꯨꯝꯁꯤꯡ ꯑꯗꯣ ꯂꯩꯕꯥꯛ ꯃꯤꯌꯥꯝꯅ ꯑꯣꯝꯁꯤꯟꯗꯨꯅ ꯃꯩꯅ ꯇꯨꯝꯅ ꯊꯥꯈ꯭ꯔꯦ꯫ ꯑꯗꯨꯒ ꯑꯩꯈꯣꯏꯒꯤ ꯅꯨꯄꯤ ꯑꯉꯥꯡꯁꯤꯡ ꯃꯀꯦ ꯁꯦꯝꯗꯨꯅ ꯁꯅꯥ ꯆꯔꯣꯡ ꯆꯔꯣꯡ ꯁꯤꯗꯨꯅ, ꯐꯖ ꯐꯖꯕ ꯃꯐꯤ ꯁꯦꯠꯇꯨꯅ, ꯑꯍꯥꯎ ꯑꯍꯥꯎꯕ ꯆꯥꯗꯨꯅ, ꯂꯩꯕꯥꯛꯀꯤ ꯑꯋꯥꯕꯗ ꯍꯟꯅ ꯐꯥꯎꯕ ꯌꯦꯡꯗꯕ ꯏꯇꯨ ꯏꯆꯥꯁꯤꯡꯗꯨ ꯃꯤꯌꯥꯝ ꯆꯪꯗꯨꯅ ꯆꯥꯛꯈꯨꯝ ꯐꯗꯤ ꯃꯥꯟꯈꯩ ꯐꯨꯊꯍꯧꯔꯦ, ꯁꯦꯒꯥꯏꯍꯧꯔꯦ, ꯏꯅꯤꯡꯊꯧ!" "ꯏꯌꯥ, ꯃꯤꯊꯤꯕꯣꯡꯁꯤꯡꯁꯤꯗꯤ! ꯅꯣꯏꯅ ꯅꯇꯨ ꯅꯆꯥꯁꯤꯡꯁꯨ ꯍꯨꯟꯖꯦꯛꯂꯝꯂꯒ ꯅꯊ꯭ꯋꯥꯏ ꯍꯤꯡꯅꯕ ꯑꯩꯒꯤ ꯅꯥꯛꯇ ꯆꯦꯜꯂꯛꯂꯤꯕꯅꯤꯅꯦ?" "ꯍꯣꯏ, ꯏꯅꯤꯡꯊꯧ, ꯅꯨꯄꯥ ꯑꯩꯈꯣꯏ ꯍꯤꯡꯂꯕꯗꯤ ꯅꯨꯄꯤꯗꯤ ꯑꯃꯨꯛ ꯍꯟꯅ ꯊꯤꯕ ꯌꯥꯏ, ꯏꯆꯥꯁꯨ ꯑꯃꯨꯛ ꯍꯟꯅ ꯄꯣꯛꯄ ꯌꯥꯏ꯫ ꯑꯗꯨꯅ ꯑꯩꯈꯣꯏ ꯍꯤꯡꯗꯕ ꯌꯥꯗꯦ ꯈꯟꯗꯨꯅ ꯆꯦꯜꯂꯛꯂꯤꯕꯅꯤ, ꯏꯅꯤꯡꯊꯧ꯫ ꯑꯗꯨꯕꯨ ꯆꯦꯟꯕ ꯅꯪꯍꯧꯗꯕ ꯐꯥꯍꯧꯔꯕ ꯀꯣꯅꯨꯡ ꯑꯁꯤꯒꯤ ꯐꯝꯅꯥꯏꯕ ꯈꯔꯗꯤ ꯃꯤꯌꯥꯝ ꯆꯪꯗꯨꯅ ꯐꯨꯕꯗ ꯃꯁꯥ ꯄꯨꯝꯕ ꯃꯐꯣꯟ ꯊꯣꯛꯑꯝꯃꯅꯤ, ꯏꯅꯤꯡꯊꯧ꯫ ꯃꯁꯥꯗꯤ ꯂꯥꯏꯔꯗꯅ ꯃꯊ꯭ꯋꯥꯏ ꯐꯥꯎꯕ ꯁꯤꯔꯝꯃꯅꯤ꯫" "ꯇꯥꯅꯤꯡꯗꯦ, ꯇꯨꯃꯤꯟꯅ ꯂꯩꯌꯨ꯫ ꯑꯩ ꯀꯤ ꯅꯣꯏꯒꯤ ꯋꯥꯗꯣ꯫ ꯑꯗꯨꯒ ꯊꯋꯥꯏꯕꯨ ꯀꯃꯥꯏꯅ ꯁꯤꯗꯣꯏꯅꯣ? ꯊꯋꯥꯏꯗꯤ ꯊꯋꯥꯏꯅꯤꯅꯦ꯫" "ꯉꯁꯤ ꯂꯣꯏꯅ ꯈꯪꯂꯅꯤ, ꯊꯋꯥꯏꯁꯨ ꯁꯤꯕ꯭ꯔꯥ ꯍꯥꯏꯕꯗꯣ꯫ ꯑꯗꯨ ꯏꯅꯤꯡꯊꯧ, ꯑꯩꯈꯣꯏ ꯍꯧꯖꯤꯛ ꯀꯃꯥꯏꯅ ꯇꯧꯁꯤ ꯍꯥꯏꯕꯅꯣ? ꯁꯤ ꯍꯥꯟꯅ ꯑꯃꯨꯛꯇ ꯈꯟꯅꯍꯧꯁꯤ, ꯏꯅꯤꯡꯊꯧ꯫" "ꯀꯃꯥꯏꯅ ꯇꯧꯕ ꯍꯥꯏꯕꯕꯨ ꯀꯩꯅꯣ? ꯅꯤꯡꯊꯧ ꯑꯩꯅ ꯐꯅꯕ ꯁꯦꯝ ꯁꯥꯕ ꯂꯣꯏꯅ ꯂꯣꯏꯔꯕꯅꯤꯅꯦ꯫ ꯉꯥꯏꯍꯥꯛꯇ ꯉꯥꯏꯔꯦ꯫ ꯏꯔꯥꯡ ꯍꯧꯔꯤꯕ ꯂꯩꯕꯥꯛ ꯃꯤꯌꯥꯝ ꯑꯁꯤꯅ ꯏꯅꯤꯡꯊꯧ ꯈꯦꯝꯆꯥꯟꯅ ꯌꯥꯏꯐꯔꯦ, ꯏꯅꯤꯡꯊꯧ ꯈꯦꯝꯆꯥꯟꯗꯤ ꯂꯩꯕꯥꯛ ꯑꯁꯤꯒꯤ ꯊꯧꯅꯥ ꯐꯕ, ꯃꯔꯩꯕꯥꯛ ꯅꯤꯡꯕ ꯅꯤꯡꯊꯧꯅꯤ ꯀꯥꯏꯅ ꯀꯟꯅ ꯀꯟꯅ ꯂꯥꯎꯅꯔꯛꯀꯗꯕ꯫ ꯑꯁꯦꯡꯕꯔꯣ ꯏꯅꯤꯡꯊꯧ? ꯑꯁꯦꯡꯕꯗꯨ ꯉꯥꯏꯍꯥꯛꯇꯪ ꯉꯥꯏꯌꯨ, ꯂꯣꯏꯅ ꯈꯪꯂꯅꯤ꯫ ꯑꯗꯨꯗꯤ ꯉꯥꯏꯕ ꯑꯣꯏꯅ ꯆꯥꯅ ꯊꯛꯅꯕ ꯈꯔ ꯑꯩ ꯁꯤꯜꯍꯜꯂꯛꯀꯦꯀꯣ꯫ ꯑꯗꯨꯒ ꯑꯩꯈꯣꯏ ꯖꯒꯣꯏ ꯁꯥꯁꯤ, ꯅꯨꯡꯉꯥꯏꯊꯣꯛꯁꯤꯅꯦ꯫ ꯍꯣꯏ ꯏꯅꯤꯡꯊꯧ, ꯖꯒꯣꯏꯗꯤ ꯑꯩꯈꯣꯏꯅꯒ ꯏꯅꯤꯡꯊꯧ ꯃꯇꯧ ꯇꯝꯕ ꯉꯝꯒꯗꯕ ꯅꯠꯇꯦ꯫ ꯏꯅꯤꯡꯊꯧꯗꯤ ꯀꯥꯡꯂꯨꯞ ꯈꯨꯗꯤꯡꯃꯛꯀꯤ ꯖꯒꯣꯏ ꯍꯩ꯫ ꯑꯗꯣ ꯏꯅꯤꯡꯊꯧ, ꯃꯁꯛ ꯃꯇꯧ ꯐꯖꯕꯤ ꯅꯨꯄꯤ ꯈꯔꯒ ꯑꯩꯈꯣꯏꯒꯤ ꯃꯔꯛꯇ ꯂꯩꯔꯕꯗꯤ ꯅꯨꯡꯉꯥꯏꯈ꯭ꯔꯅꯤꯗ꯫ ꯌꯥꯏꯅꯦ, ꯂꯩꯇꯕꯒꯤ ꯋꯥꯅꯤ꯫ ꯏꯅꯤꯡꯊꯧꯒꯤ ꯂꯣꯠꯅ ꯂꯧꯔꯒ ꯊꯝꯕꯤ ꯃꯁꯛ ꯃꯇꯧ ꯐꯖꯕꯤ ꯅꯨꯄꯤꯁꯤꯡꯗꯨ ꯀꯧꯔꯕꯗꯤ꯫ ꯅꯤꯡꯊꯧꯗꯨ ꯕꯤꯡ ꯂꯥꯎꯅ ꯁꯥꯎꯔꯛꯏ꯫ ꯀꯔꯤ ꯍꯥꯏꯕ? ꯃꯤ ꯎꯁꯤꯠꯇꯕ, ꯅꯌꯥꯗꯣ ꯊꯥꯡꯁꯤꯅ ꯊꯤꯟꯖꯤꯜꯂꯧꯔꯥ? ꯇꯥꯟꯖꯥꯗꯨꯗ ꯃꯄꯥꯟꯗ ꯃꯤ ꯌꯥꯝꯅ ꯂꯥꯡꯕꯒꯤ ꯃꯈꯣꯜ ꯑꯃ ꯇꯥꯔꯛꯂꯝꯃꯤ꯫ ꯃꯗꯨꯗ ꯅꯤꯡꯊꯧꯅ, ꯁꯛꯇꯥꯁꯤꯡꯁꯤꯗꯤ, ꯇꯨ, ꯇꯥꯕ꯭ꯔꯥ? ꯃꯄꯥꯟꯗ ꯑꯩꯒꯤ ꯃꯤꯡ ꯄꯟꯗꯨꯅ ꯂꯥꯎꯔꯤꯕꯁꯦ꯫ ꯑꯩꯅ ꯍꯥꯏꯗ꯭ꯔꯥ? ꯉꯥꯏꯍꯥꯛꯇꯪ ꯉꯥꯏꯌꯣꯅ꯫ ꯂꯥꯎ, ꯃꯄꯥꯟ ꯊꯣꯛꯂꯒ ꯌꯦꯡꯉꯨꯁꯤ꯫ ꯍꯣꯏ, ꯏꯅꯤꯡꯊꯧ, ꯂꯥꯎꯍꯦ, ꯃꯄꯥꯟ ꯊꯣꯛꯂꯒ ꯌꯦꯡꯉꯨꯔꯁꯤ꯫ ꯏꯅꯤꯡꯊꯧ, ꯃꯤꯌꯥꯝ ꯑꯁꯤꯗꯤ ꯏꯅꯤꯡꯊꯧꯗ ꯍꯔꯥꯎꯃꯟꯗꯅ ꯀꯣꯅꯨꯡꯗ ꯂꯣꯏꯅ ꯆꯦꯟꯁꯤꯜꯂꯛꯑꯦꯅꯦ꯫ ꯍꯣꯏꯅꯦ꯫ ꯑꯩꯅ ꯊꯥꯛꯄ ꯂꯥꯡꯗ ꯃꯤꯌꯥꯝ ꯑꯁꯤ ꯂꯣꯏꯅ ꯊꯨꯔꯦꯗꯅ꯫ ꯍꯣꯏ, ꯅꯣꯏ ꯃꯤ ꯌꯥꯝꯃꯜꯂꯤ, ꯇꯨꯁꯤꯟꯅꯅꯤ, ꯉꯥꯏꯈꯣꯅꯦ ꯅꯣꯏꯕꯣ꯫ ꯐꯝꯅꯥꯏꯕꯁꯤꯡ ꯑꯗꯨꯅ, ꯃꯤꯌꯥꯝ ꯑꯁꯤꯗꯤ ꯍꯔꯥꯎꯗꯅ ꯆꯦꯟꯁꯤꯜꯂꯛꯄ ꯃꯥꯟꯗꯦꯍꯦ꯫ ꯑꯁꯤ ꯌꯧꯔꯗꯤ ꯑꯩꯈꯣꯏ ꯆꯦꯟꯁꯤꯍꯦ꯫ ꯅꯤꯡꯊꯧ ꯈꯦꯝꯆꯥꯅ, ꯀꯔꯤꯅꯣ? ꯍꯔꯥꯎꯕꯕꯨ ꯆꯩꯇꯨꯞ ꯎꯇꯨꯞ ꯊꯥꯡ ꯇꯦꯟ ꯄꯥꯏꯅꯕ꯭ꯔꯥꯅꯦ? ꯑꯗꯨꯒ ꯑꯩꯒꯤ ꯂꯥꯟꯃꯤ ꯃꯌꯥꯝꯗꯨꯅ ꯀꯗꯥꯏ ꯀꯗꯥꯏ ꯂꯩꯈ꯭ꯔꯕꯒꯦꯅꯦ? ꯂꯥꯟꯃꯤ ꯑꯃ ꯀꯟꯅ ꯆꯦꯟꯁꯤꯜꯂꯛꯂꯒ, ꯏꯅꯤꯡꯊꯧ, ꯀꯣꯅꯨꯡ ꯃꯩ ꯊꯥꯕ ꯍꯧꯈ꯭ꯔꯦ꯫ ꯑꯩꯈꯣꯏꯅ ꯉꯥꯛꯄ ꯉꯝꯗ꯭ꯔꯦ꯫ ꯉꯁꯤꯗꯤ ꯃꯤꯌꯥꯝꯁꯦ ꯁꯤꯅꯤ ꯅꯥꯅꯤꯒ ꯈꯪꯕꯖꯥꯠ ꯅꯠꯇꯦ꯫ ꯑꯗꯨꯅ ꯑꯩꯈꯣꯏꯒꯤ ꯂꯥꯟꯃꯤ ꯃꯌꯥꯝ ꯑꯃ ꯊꯋꯥꯏ ꯍꯤꯡꯅꯕ ꯆꯦꯟꯅꯈ꯭ꯔꯦ꯫ ꯈꯔ ꯑꯃꯅ ꯃꯤꯌꯥꯝ ꯆꯪꯗꯨꯅ ꯐꯨꯕꯗ ꯊꯋꯥꯏ ꯃꯥꯡꯈ꯭ꯔꯦ꯫ ꯏꯅꯤꯡꯊꯧꯁꯨ ꯊꯋꯥꯏ ꯍꯤꯡꯅꯕ ꯆꯦꯜꯍꯧꯔꯣ꯫ ꯀꯔꯤ ꯍꯥꯏꯕ? ꯑꯗꯨꯗꯤ ꯑꯩꯕꯨ ꯆꯦꯜꯂꯒꯗ꯭ꯔꯅꯦ? ꯆꯦꯜꯍꯧꯕꯅ ꯆꯨꯝꯒꯅꯤ꯫ ꯑꯩꯒꯤ ꯑꯔꯣꯟꯕ ꯁꯨꯔꯨꯡꯗ ꯐꯥꯎꯔꯒ ꯏꯕꯥꯏ ꯍꯤꯡꯆꯥꯕꯒꯤ ꯃꯅꯥꯛꯇ ꯍꯦꯛꯇ ꯆꯦꯜꯂꯒꯦ꯫ ꯃꯤꯌꯥꯝꯁꯤꯗꯤ ꯑꯩꯒꯤ ꯆꯦꯟꯐꯝ ꯑꯃꯠꯇ ꯂꯩꯇ꯭ꯔꯦꯗꯅ꯫ ꯍꯥꯏ, ꯂꯩꯕꯥꯛ ꯑꯁꯤꯒꯤ ꯑꯩꯒꯤ ꯅꯨꯡꯁꯤꯔꯕ ꯃꯤꯌꯥꯝ, ꯅꯤꯡꯊꯧ ꯈꯦꯝꯆꯥꯟ ꯑꯩꯅ ꯋꯥꯁꯛꯇꯨꯅ ꯍꯥꯏꯔꯤ, ꯑꯩꯈꯣꯏꯒꯤ ꯂꯩꯕꯥꯛ ꯑꯁꯤꯗ ꯇꯨꯃꯤꯟꯅ ꯆꯪꯁꯤꯜꯂꯛꯇꯨꯅ ꯂꯩꯔꯤꯕ ꯍꯧꯔꯛꯐꯝ ꯈꯪꯗꯕ ꯍꯤꯡꯆꯥꯕꯁꯤꯡ ꯑꯁꯦ ꯑꯩꯅ ꯍꯌꯦꯡꯒꯤ ꯅꯨꯃꯤꯠ ꯑꯁꯤꯗ ꯇꯨꯝꯅ ꯍꯥꯠꯇꯨꯅ ꯑꯩꯈꯣꯏꯒꯤ ꯑꯣꯏꯕ ꯏꯔꯝꯗꯝ ꯏꯔꯩꯕꯥꯛ ꯑꯃ ꯁꯦꯝꯗꯨꯅ ꯑꯩꯈꯣꯏ ꯃꯁꯦꯟ ꯍꯥꯟꯅꯒꯨꯝꯅ ꯅꯨꯡꯁꯤ ꯆꯥꯟꯅ ꯂꯩꯃꯤꯟꯅꯔꯁꯤ꯫ ꯑꯗꯨꯒ ꯂꯩꯕꯥꯛ ꯑꯁꯤꯗ ꯂꯥꯏꯔꯕ ꯑꯃꯠꯇꯁꯨ ꯑꯩꯅ ꯂꯩꯍꯜꯂꯔꯣꯏ꯫ ꯂꯣꯏꯅ ꯏꯅꯥꯛ ꯈꯨꯜꯍꯟꯒꯅꯤ꯫ ꯑꯩꯅ ꯍꯥꯏꯕ ꯊꯥꯖꯧ꯫" ꯑꯩꯒꯤ ꯋꯥ ꯇꯥꯗꯦ꯫ ꯍꯦꯟꯅ ꯍꯦꯟꯅ ꯑꯗꯨꯝ ꯁꯥꯎꯔꯕ ꯃꯥꯜꯂꯤ ꯃꯤꯌꯥꯝꯁꯦ꯫ ꯑꯣ, ꯑꯗꯨ ꯑꯣꯏꯔꯕꯗꯤ ꯉꯁꯤꯁꯤ ꯑꯩꯒꯤ ꯅꯨꯃꯤꯠ ꯁꯨꯔꯕꯀꯣ꯫ ꯈꯣꯏꯁꯥꯎꯅꯔꯕ ꯂꯩꯕꯥꯛ ꯃꯤꯌꯥꯝ ꯑꯗꯨꯅ ꯅꯤꯡꯊꯧ ꯈꯦꯝꯆꯥꯟ ꯇꯝꯅ ꯆꯣꯡꯁꯤꯜꯂꯛꯇꯨꯅ ꯅꯤꯡꯊꯧ ꯈꯦꯝꯆꯥꯟꯕꯨ ꯃꯆꯦꯠ ꯃꯆꯦꯠ ꯁꯦꯒꯥꯏꯕꯗ ꯅꯤꯡꯊꯧꯒꯤ ꯍꯛꯆꯥꯡ ꯑꯗꯨ ꯂꯤꯁꯤꯡ ꯍꯦꯟꯅ ꯊꯣꯛꯑꯝꯃꯤ꯫ ꯑꯁꯨꯝꯅ ꯅꯤꯡꯊꯧ ꯈꯦꯝꯆꯥꯟꯕꯨ ꯃꯤꯌꯥꯝ ꯆꯪꯗꯨꯅ ꯇꯝꯊꯤꯅ ꯍꯥꯠꯂꯕ ꯃꯇꯨꯡ ꯀꯣꯅꯨꯡ ꯑꯗꯨꯕꯨꯁꯨ ꯇꯨꯝꯅ ꯃꯩ ꯊꯥꯔꯝꯃꯤ꯫ ꯀꯣꯅꯨꯡ ꯃꯩ ꯊꯥꯕꯗꯨꯗ ꯂꯩꯕꯥꯛꯀꯤ ꯈꯟꯗꯕ ꯐꯠꯇꯕ ꯐꯝꯅꯥꯏꯕꯁꯤꯡꯗꯨꯁꯨ ꯐꯥꯔ ꯐꯥꯔꯒ ꯃꯩꯅꯨꯡꯗ ꯂꯪꯁꯤꯟꯗꯨꯅ ꯍꯥꯠꯂꯝꯃꯤ꯫ ꯆꯤꯡꯂꯣꯝꯗꯅ ꯀꯣꯔꯧꯒ ꯂꯣꯌꯥꯒꯅ ꯃꯣꯏ ꯑꯅꯤꯒꯤ ꯂꯥꯟꯃꯤ ꯃꯌꯥꯝ ꯑꯗꯨꯅ ꯍꯤꯡꯆꯥꯕꯁꯤꯡ ꯑꯗꯨ ꯇꯥꯟꯅ ꯇꯥꯟꯅꯗꯨꯅ ꯇꯝꯊꯤ ꯇꯝꯊꯤꯅ ꯍꯥꯠꯄ, ꯃꯩ ꯊꯥꯕ ꯇꯧꯔꯝꯃꯤ꯫ ꯑꯗꯨꯅ ꯍꯤꯡꯆꯥꯕ ꯊꯧꯅꯥꯎꯁꯨ ꯑꯀꯣꯟꯕꯗꯗꯤ ꯀꯣꯔꯧ ꯑꯃꯗꯤ ꯂꯣꯌꯥꯒꯤ ꯃꯈꯨꯠꯇ ꯇꯥꯔꯝꯃꯤ꯫ ꯍꯤꯡꯆꯥꯕ ꯊꯧꯅꯥꯎꯅ, "ꯀꯔꯤꯅꯣ? ꯍꯤꯡꯆꯥꯕ ꯑꯩꯈꯣꯏꯒꯤ ꯃꯄꯣꯛꯁꯤꯗ ꯂꯥꯏ ꯅꯣꯏꯅ ꯑꯁꯨꯛ ꯊꯤꯅ ꯑꯣꯠꯄꯤꯔꯤꯕ ꯑꯁꯤꯕꯨ? ꯑꯩꯈꯣꯏꯒꯤ ꯍꯧꯔꯛꯐꯝꯗꯨ ꯐꯥꯎꯕ ꯍꯤꯡꯆꯥꯕ ꯑꯩꯈꯣꯏꯗ ꯈꯪꯍꯟꯕꯤꯕ ꯌꯥꯏꯗꯅ꯫ ꯍꯧꯔꯛꯐꯝꯁꯨ ꯈꯪꯗ, ꯏꯔꯣꯜ ꯏꯌꯦꯛꯁꯨ ꯂꯩꯇ, ꯃꯤꯒꯤ ꯑꯋꯥꯏꯕ ꯂꯣꯟꯁꯤꯒ ꯃꯤꯒꯤ ꯂꯝ ꯑꯁꯤꯗ ꯉꯁꯤꯗꯤ ꯑꯩꯁꯨ ꯃꯤꯁꯤ ꯊꯤꯅ ꯁꯤꯗꯧꯔꯕꯀꯣ꯫ ꯑꯗꯨꯒ ꯑꯩꯅ ꯈ꯭ꯋꯥꯏꯗꯒꯤ ꯉꯛꯂꯤꯕꯗꯤ, ꯅꯍꯥꯟꯈꯩ ꯑꯩꯈꯣꯏꯁꯤ ꯅꯤꯡꯊꯧ ꯈꯦꯝꯆꯥꯟꯅ ꯉꯥꯛ ꯁꯦꯜꯂꯝꯕꯒꯤ ꯀꯨꯏꯅ ꯃꯐꯝ ꯑꯁꯤꯗ, ꯆꯤꯡ ꯑꯁꯤꯗ ꯂꯩꯕ ꯉꯝꯕ ꯑꯣꯏꯔꯦꯀꯣ꯫ ꯉꯁꯤ ꯑꯩꯈꯣꯏꯕꯨ ꯉꯥꯛ ꯁꯦꯟꯕꯤꯅꯕ ꯀꯅꯥꯃꯠꯇ ꯂꯩꯇ꯭ꯔꯕ ꯀꯥꯟ ꯑꯁꯤꯗꯗꯤ, ꯅꯣꯡ ꯅꯤꯅꯤꯁꯤꯗ ꯑꯩꯈꯣꯏ ꯍꯤꯡꯆꯥꯕꯁꯤꯡꯁꯤ ꯅꯣꯏ ꯈꯔꯁꯤꯅ ꯂꯣꯏꯅ ꯇꯨꯝꯅ ꯍꯥꯠꯂꯕꯀꯣ꯫" ꯀꯣꯔꯧꯅ, "ꯂꯥꯎꯕ ꯉꯥꯡꯕ ꯂꯣꯏꯔꯕ꯭ꯔꯥ ꯍꯤꯡꯆꯥꯕ?" ꯂꯣꯌꯥꯅ, "ꯂꯣꯏꯔꯕꯗꯤ ꯅꯁꯥꯗꯣ ꯁꯔꯦꯡ ꯁꯦꯝꯕꯗꯧꯅ ꯃꯇꯨꯞ ꯃꯇꯨꯞ ꯀꯛꯄꯤꯔꯒꯦꯅꯦ꯫" ꯀꯣꯔꯧꯅ, "ꯑꯗꯨꯁꯨ ꯍꯤꯡꯅ ꯍꯤꯡꯅ ꯀꯛꯀꯗꯧꯔꯤꯕꯅꯤ꯫ ꯍꯥ, ꯑꯗꯨꯒꯤ ꯃꯤꯁꯤꯗꯨ ꯐꯥꯎꯕꯗꯤ ꯑꯩ ꯌꯥꯝꯅ ꯇꯜꯂꯤꯍꯦ꯫ ꯂꯣꯌꯥ, ꯃꯇꯝ ꯃꯥꯡꯍꯟꯒꯨꯝꯁꯤ꯫ ꯍꯣꯏ ꯀꯣꯔꯧ, ꯃꯉꯛꯁꯤ ꯀꯛꯂꯒ ꯇꯝꯄꯥꯛꯇ ꯄꯨꯗꯨꯅ ꯂꯩꯕꯥꯛ ꯃꯤꯌꯥꯝ ꯃꯃꯥꯡꯗ ꯃꯩ ꯊꯥꯁꯤ꯫ ꯑꯗꯨꯗꯤ ꯁꯤꯗ ꯀꯛꯇꯕꯤꯗ ꯇꯝꯄꯥꯛꯇ ꯄꯨꯊꯔꯒ ꯑꯣꯏꯅ ꯀꯛꯄꯗꯤ? ꯑꯃꯗꯤ ꯀꯛꯁꯤꯍꯦ, ꯌꯥꯝ ꯅꯥꯟꯅ ꯄꯨꯁꯤ꯫ ꯀꯔꯤꯅꯣ ꯀꯛꯄ ꯀꯛꯄꯕꯣ? ꯑꯩꯁꯤꯕꯨ ꯂꯐꯨ ꯑꯣꯏꯅ ꯎꯔꯕꯣ? ꯍꯥꯠꯀꯦꯒ ꯍꯥꯠꯂꯣ, ꯍꯥꯠꯂꯣꯏꯒ ꯇꯣꯛꯑꯣ꯫ ꯅꯣꯏ ꯑꯅꯤꯒꯤ ꯋꯥ ꯇꯥꯕꯗꯨꯅ ꯍꯦꯟꯅ ꯑꯩ ꯀꯤꯔꯦꯅꯦ꯫" ꯑꯁꯨꯝꯅ ꯂꯣꯌꯥꯒ ꯀꯣꯔꯧꯒꯅ ꯍꯤꯡꯆꯥꯕ ꯊꯧꯅꯥꯎꯕꯨ ꯐꯨ ꯐꯨꯗꯨꯅ ꯇꯝꯄꯥꯛꯇ ꯄꯨꯔꯛꯂꯝꯃꯤ꯫ ꯑꯗꯨꯒ ꯃꯤꯌꯥꯝ ꯃꯃꯥꯡꯗ ꯍꯤꯡꯅ ꯍꯤꯡꯅ ꯃꯎꯟ ꯈꯣꯛꯇꯨꯅ ꯅꯨꯡꯁꯥꯗ ꯐꯧꯔꯝꯃꯤ꯫ ꯑꯗꯨꯒ ꯈꯣꯏꯁꯥꯎꯅꯔꯕ ꯃꯤꯌꯥꯝ ꯑꯗꯨꯅ ꯍꯤꯡꯆꯥꯕ ꯑꯗꯨꯒꯤ ꯃꯁꯥꯗ ꯃꯣꯔꯣꯛꯀ ꯊꯨꯝꯒ ꯇꯩꯔꯝꯃꯤ꯫ ꯑꯗꯨꯒ ꯍꯤꯡꯆꯥꯕꯗꯨ ꯑꯣꯠꯄ ꯌꯥꯕ ꯑꯣꯠꯂꯒ ꯑꯀꯣꯟꯕꯗ ꯊꯥꯎ ꯑꯁꯥꯕ ꯃꯀꯣꯛꯇ ꯃꯤꯌꯥꯝ ꯆꯪꯗꯨꯅ ꯍꯩꯗꯨꯅ ꯍꯥꯠꯂꯝꯃꯤ꯫ ꯑꯁꯨꯝꯅ ꯂꯩꯕꯥꯛ ꯑꯁꯤꯗꯒꯤ ꯍꯤꯡꯆꯥꯕꯁꯤꯡ ꯑꯗꯨꯒ ꯐꯠꯇꯕ ꯃꯔꯩꯕꯥꯛ ꯌꯣꯟꯊꯣꯛꯄ, ꯐꯠꯇꯕ ꯈꯦꯝꯆꯥꯟ ꯑꯃꯗꯤ ꯐꯝꯅꯥꯏꯕꯁꯤꯡ ꯑꯗꯨꯒ ꯍꯥꯠꯈ꯭ꯔꯕ ꯃꯇꯨꯡ, ꯀꯣꯔꯧ ꯑꯃꯗꯤ ꯂꯣꯌꯥꯅ ꯂꯩꯕꯥꯛ ꯑꯁꯤꯒꯤ ꯊꯧꯅꯥ ꯐꯕ ꯏꯃꯥ ꯃꯌꯥꯝ, ꯅꯍꯥ ꯃꯌꯥꯝꯒ ꯂꯣꯏꯅꯅ ꯑꯐꯕ ꯑꯆꯨꯝꯕ ꯄꯥꯝꯕ, ꯊꯧꯅꯥ ꯐꯕ ꯂꯩꯕꯥꯛ ꯑꯃ ꯅꯧꯅ ꯁꯦꯝꯒꯠꯃꯤꯟꯅꯗꯨꯅ ꯏꯪ ꯆꯤꯛꯄ, ꯂꯤꯡꯖꯦꯜ ꯃꯥꯟꯅꯕ, ꯐꯠꯇꯕ ꯂꯩꯇꯕ ꯂꯩꯕꯥꯛ ꯑꯃ ꯁꯦꯝꯗꯨꯅ ꯅꯨꯡꯉꯥꯏꯅ ꯄꯥꯟꯈꯤꯔꯝꯃꯤ꯫